ꯃꯅꯤꯆꯟꯗ꯭ꯔ ꯃꯌꯨꯝ ꯌꯧꯔꯛꯄꯗ ꯃꯃꯥ ꯃꯦꯝꯆꯥ ꯑꯃꯗꯤ ꯁꯣꯚꯥꯆꯟꯗ꯭ꯔ ꯋꯥꯔꯤ ꯁꯥꯗꯨꯅ ꯂꯩꯔꯝꯃꯤ꯫ ꯃꯦꯝꯆꯥꯅ, "ꯕꯨꯡꯉꯣ, ꯅꯪꯕꯨ ꯑꯃꯨꯛꯇꯗꯤ ꯒ꯭ꯌꯥꯟ ꯇꯥꯔꯣ ꯀꯩꯗꯧꯕꯒꯦ?" ꯁꯣꯚꯥꯆꯟꯗ꯭ꯔꯅ, "ꯁꯦꯜ ꯄꯤꯔꯛꯑꯣ, ꯒ꯭ꯌꯥꯟ ꯇꯥꯔꯒꯦ ꯏꯃꯥ꯫" "ꯁꯦꯜ, ꯁꯦꯜ, ꯁꯦꯜ꯫ ꯅꯣꯡꯉꯥꯟꯕꯗꯒꯤ ꯅꯨꯃꯤꯠ ꯇꯥꯕ ꯐꯥꯎꯕ ꯁꯦꯜꯗ ꯅꯤꯔꯒ ꯂꯩꯕ ꯅꯪꯁꯤꯕꯨ ꯀꯔꯤꯅꯣ? ꯅꯠꯇꯦ, ꯅꯃꯥ ꯑꯩꯁꯤꯕꯨ ꯁꯦꯜ ꯄꯥꯝꯕꯤ ꯑꯣꯏꯅ ꯎꯔꯕꯣ? ꯏꯃꯥꯅꯦ, ꯄꯨꯕ ꯊꯥꯡꯕ ꯉꯝꯗ꯭ꯔꯦ ꯏꯕꯨꯡꯉꯣ꯫ ꯅꯪꯗ ꯈꯔ ꯊꯨꯅ ꯁꯤꯈ꯭ꯔꯣꯕ ꯀꯩꯗꯧꯒꯦ? ꯉꯁꯤꯀꯣ, ꯑꯩꯅ ꯁꯥꯎꯅꯤꯡꯉꯛꯇꯅ ꯍꯨ ꯊꯛꯑꯒ ꯊꯣꯛ ꯁꯤꯗꯣꯛꯈꯤꯅꯤ꯫" "ꯁꯤꯖꯈ꯭ꯔꯣ, ꯁꯤꯖꯈ꯭ꯔꯣ꯫ ꯍꯨ ꯂꯩꯕꯩ ꯁꯦꯜ ꯑꯣꯏꯗꯤ ꯑꯩ ꯄꯤꯔꯒꯦ꯫" ꯃꯅꯤꯆꯟꯗ꯭ꯔꯅ ꯊꯣꯡꯖꯤꯟꯗ ꯂꯦꯞꯂꯒ ꯍꯥꯏꯔꯛꯄꯅꯤ꯫ "ꯉꯝꯁꯨ ꯉꯝꯃꯣꯏꯗꯕꯗ ꯀꯩꯒꯤ ꯁꯦꯜꯅꯣ? ꯅꯪꯅ ꯄꯥꯝꯃꯤꯁꯦ ꯀꯩꯅꯣ ꯍꯥꯏꯌꯨ꯫" ꯁꯣꯚꯥꯆꯟꯗ꯭ꯔꯗꯣ ꯃꯌꯥꯝꯕꯗꯗꯤ ꯈꯧꯇꯛ ꯆꯥꯏ꯫ ꯃꯀꯣꯛꯇꯣ ꯂꯩ ꯂꯩꯗꯨꯅ ꯋꯥꯗꯣ ꯇꯞꯊꯔꯛꯏ꯫ "ꯑꯁ, ꯇꯥꯃꯣ, ꯏꯃꯥꯗ ꯐꯣꯟ ꯑꯝꯇ ꯂꯩꯒꯦ, ꯁꯦꯜ ꯄꯤꯌꯣꯅ ꯍꯥꯏꯔꯝꯕꯅꯤꯗ꯫" "ꯉꯁꯤꯅ ꯐꯣꯟ, ꯍꯌꯦꯡꯅ ꯐꯨꯔꯤꯠ, ꯍꯪꯆꯤꯠꯅ ꯈꯣꯡꯒ꯭ꯔꯥꯎ꯫ ꯏꯕꯨꯡꯉꯣ, ꯏꯃꯥ ꯈꯥꯡꯕ ꯉꯝꯗ꯭ꯔꯦꯅꯦ꯫ ꯐꯅꯗꯤ ꯄꯤꯕꯅꯤ, ꯂꯣꯟꯅ ꯊꯨꯞꯅ꯫ ꯃꯁꯤ ꯐꯥꯎ ꯀꯣꯟꯅꯔꯛꯇ꯭ꯔꯦ꯫ ꯐꯪꯂꯤꯕ ꯊꯥꯒꯤ ꯄꯦꯟꯁꯤꯟ ꯐꯥꯎ ꯅꯪꯒꯤ ꯍꯣꯠꯅꯕꯗ ꯂꯦꯝꯗ꯭ꯔꯦ꯫ ꯂꯩꯔꯤꯕ ꯄꯤꯔꯤꯕ ꯁꯦꯜꯗꯨꯒ ꯁꯦꯠꯂꯤꯕ ꯗ꯭ꯔꯦꯁ ꯅꯣꯡꯃꯇꯁꯨ ꯑꯍꯣꯡꯕ ꯎꯗꯦꯅꯦ꯫" ꯃꯅꯤꯆꯟꯗ꯭ꯔꯅ, "ꯍꯣ, ꯑꯗꯨꯕꯨ ꯀꯧꯋꯦ, ꯒꯨꯂꯤ ꯆꯥꯕ ꯐꯣꯔ ꯀꯥꯞꯄ ꯀꯥꯡꯕꯨꯒꯤ ꯑꯔꯧ ꯁꯕꯖꯦꯛ ꯍꯥꯏꯗꯣ꯫ ꯀꯗꯥꯏ ꯌꯦꯡꯒꯦ? ꯅꯪꯒꯤ ꯐꯣꯟꯗꯣ ꯀꯩꯗ ꯌꯥꯗ꯭ꯔꯤꯅꯣ? ꯄꯤꯔꯣ ꯁꯤꯗ꯫" "ꯑꯁ, ꯇꯥꯃꯣ, ꯐꯣꯟꯁꯦ ꯈꯔ ꯂꯤꯔꯦ, ꯑꯅꯧꯕ ꯑꯃ ꯁꯤꯟꯒꯦꯅ ꯇꯧꯅꯤ꯫ ꯌꯥꯕꯨꯗꯤ ꯌꯥꯏꯗ꯫" ꯃꯅꯤꯆꯟꯗ꯭ꯔ ꯐꯣꯟꯗꯨ ꯇꯥꯞ ꯂꯧꯔꯒ ꯃꯅꯤꯡ ꯃꯃꯥꯡ ꯌꯦꯡꯉꯤ꯫ "ꯀꯩꯁꯨ ꯇꯧꯗ꯭ꯔꯤꯕ ꯐꯣꯟꯁꯤ ꯂꯤꯔꯦ ꯀꯩꯅꯣ? ꯇꯥꯅꯤꯡꯗꯦꯀꯣ, ꯇꯥꯅꯤꯡꯗꯦ ꯍꯥꯏꯁꯤꯅꯦ꯫ ꯑꯣꯏꯗꯧꯕ ꯊꯕꯛꯇ ꯃꯥꯏ ꯑꯣꯟꯁꯤꯟꯁꯦ꯫ ꯀꯗꯔ ꯐꯥꯗꯔ ꯇꯧꯔꯒ ꯂꯩꯕꯗꯨꯅ ꯑꯣꯏꯔꯣꯏ꯫ ꯆꯍꯤ ꯃꯇꯥꯡꯗꯨꯒ ꯐꯣꯟ ꯑꯃ ꯂꯩꯒꯦ ꯁꯦꯜ ꯄꯤꯌꯨ ꯍꯥꯏꯕ ꯆꯥꯟꯅꯗ꯭ꯔꯦ꯫ ꯅꯁꯥꯒꯤ ꯁꯦꯟꯊꯣꯛ ꯂꯝꯕꯤ ꯑꯃꯗꯤ ꯄꯥꯏꯕ ꯌꯥꯔꯕꯅꯤꯀꯣ꯫" "ꯑꯩꯅ ꯊꯤꯀꯥ ꯇꯧꯒꯦ, ꯁꯦꯜ ꯄꯤꯌꯨ ꯍꯥꯏꯗꯤ ꯌꯥꯗꯦ꯫ ꯊꯕꯛ ꯁꯨꯐꯝ ꯂꯩꯇ꯭ꯔꯗꯤ ꯁꯦꯜ ꯊꯣꯛꯇ ꯇꯥꯕ, ꯊꯣꯛꯇ꯭ꯔꯗꯤ ꯑꯊꯣꯛꯄ ꯅꯣꯏꯗꯩ ꯂꯧꯕ ꯇꯥꯕ꯫ ꯏꯃꯥꯒ ꯇꯥꯃꯣꯒ ꯅꯠꯇꯅ ꯀꯅꯥꯗ ꯍꯥꯏꯔꯨꯗꯣꯏꯅꯣ?" "ꯍꯣꯏꯅꯦ, ꯍꯥꯏꯐꯝ ꯊꯣꯛꯄ, ꯄꯤꯐꯝ ꯊꯣꯛꯄꯗꯨꯗꯤ ꯑꯩꯈꯣꯏꯁꯨ ꯄꯤꯔꯤꯗꯅ꯫ ꯄꯤꯔꯤꯕ ꯃꯌꯥꯝꯗꯨꯒꯤ ꯄꯣꯖꯤꯇꯤꯚ ꯔꯤꯌꯦꯛꯁꯟ ꯈꯔ ꯑꯩꯈꯣꯏꯗ ꯎꯠꯐꯝ ꯊꯣꯛꯇ꯭ꯔꯣ? ꯆꯤꯟꯖꯥꯛ ꯐꯥꯎ ꯋꯥꯔꯛꯄ ꯉꯝꯗꯕ ꯅꯪꯅ ꯊꯤꯀꯥ ꯇꯧꯒꯦ ꯀꯥꯏꯅ꯫ ꯙꯞꯇꯤ, ꯍꯥ? ꯇꯧꯅꯨ, ꯇꯧꯅꯨ꯫ ꯅꯪꯉꯣꯟꯗ ꯊꯥꯗꯔꯤꯕ ꯁꯦꯜ ꯃꯌꯥꯝꯁꯤ ꯅꯍꯥꯟꯅ ꯊꯥ ꯂꯩꯕꯥꯛ ꯌꯧꯕ ꯌꯥꯔꯕꯅꯤꯅꯦ꯫ ꯇꯥꯅꯤꯡꯗꯦꯀꯣ꯫ ꯅꯁꯥ ꯍꯥꯟꯅ ꯒ꯭ꯌꯥꯟ ꯇꯥꯎ꯫ ꯐꯨ ꯆꯩꯔꯒ ꯋꯥꯔꯛꯄꯩ ꯃꯇꯝ ꯅꯠꯇ꯭ꯔꯦ꯫ ꯑꯗꯨꯒ ꯋꯥ ꯑꯃꯗꯤ ꯍꯥꯏꯕꯤꯒꯦꯍꯦ꯫ ꯅꯁꯥꯒꯤ ꯅꯨꯡꯉꯥꯏꯅꯕ ꯍꯣꯠꯅꯕꯗ ꯃꯤꯒꯤ ꯅꯨꯄꯤ ꯑꯉꯥꯡꯗ ꯀꯥꯔꯟ ꯇꯨꯔꯟ ꯇꯧꯔꯝꯃꯕ, ꯂꯩꯀꯥꯏ ꯃꯃꯥꯡꯗ ꯏꯖꯠ ꯁꯣꯛꯄ ꯊꯕꯛ ꯇꯧꯔꯝꯃꯕ, ꯈꯨꯗꯛꯇ ꯍꯥꯠꯇꯣꯛꯑꯝꯃꯒ ꯑꯩꯗꯤ ꯖꯦꯜꯗ ꯆꯪꯈꯤꯗꯧꯅꯤ꯫ ꯁꯤꯃ ꯈꯪꯖꯧ꯫" ꯃꯅꯤꯆꯟꯗ꯭ꯔ ꯁꯥꯎꯔꯪꯅꯅ ꯍꯥꯏꯔꯝꯃꯒ ꯆꯥꯛꯈꯨꯝꯗ ꯆꯪꯂꯛꯏ꯫ ꯁꯣꯚꯥꯆꯟꯗ꯭ꯔꯗꯣ ꯃꯃꯥꯡꯗ ꯉꯝꯕꯅ ꯄꯥꯟꯊꯣꯏꯗ ꯀꯥꯔꯟ ꯇꯧꯈꯤꯕꯗꯣ ꯃꯌꯥꯝꯕꯅ ꯈꯪꯈ꯭ꯔꯕ꯭ꯔꯥ ꯃꯊꯟꯇ ꯈꯜꯂꯤ꯫ ꯍꯥꯏꯔꯝꯂꯤꯕ ꯋꯥꯗꯨꯒ ꯃꯁꯥꯗꯣ ꯏꯆꯤꯡꯗ ꯆꯤꯡꯅꯔꯦ꯫ ꯁꯣꯐꯥꯗ ꯐꯝꯂꯝꯕꯗꯒꯤ ꯐꯨꯛ ꯍꯧꯒꯠꯂꯒ ꯃꯥꯒꯤ ꯀꯥꯗ ꯆꯪꯈꯤ꯫ ꯆꯠꯅ ꯆꯠꯅ ꯍꯥꯏꯔꯝꯕꯅꯤ, "ꯃꯗꯨꯏ ꯉꯝꯕ ꯍꯥꯏꯗꯨꯅ ꯐꯔꯛ ꯐꯨꯔꯨꯕꯩꯅꯤ꯫ ꯁꯤ ꯊꯣꯛꯑꯅꯤꯁꯦ ꯈꯪꯉꯕꯅꯤ꯫" ꯃꯦꯝꯆꯥ ꯈꯣꯟ ꯀꯜꯂꯞꯅ, "ꯇꯤꯟꯅꯔꯤꯕ ꯁꯪꯒꯗꯣ ꯏꯃꯥ ꯃꯤꯠ ꯅꯥꯏꯀꯣ꯫ ꯃꯤꯒꯤ ꯃꯆꯥꯗ ꯇꯥꯏꯅꯔꯨꯁꯨ ꯌꯥꯗꯦ꯫ ꯏꯃꯥꯒꯤ ꯏꯕꯨꯡꯉꯣ, ꯅꯪ, ꯅꯪ ꯀꯣ, ꯅꯪ!" ꯃꯦꯝꯆꯥ ꯃꯅꯤꯆꯟꯗ꯭ꯔ ꯆꯥꯛ ꯆꯥꯔꯤꯕ꯭ꯔꯥ ꯍꯥꯏꯗꯨꯅ ꯆꯥꯛꯁꯪꯗ ꯆꯪꯂꯛꯏ꯫ ꯃꯅꯤꯆꯟꯗ꯭ꯔ ꯆꯥꯛꯂꯨꯛꯇꯨ ꯂꯧꯊꯣꯛꯂꯒ ꯏꯟꯁꯥꯡ ꯍꯥꯞꯂꯤꯕ ꯇꯦꯡꯀꯣꯠꯇꯨ ꯐ꯭ꯔꯤꯖ ꯃꯅꯨꯡꯗ ꯍꯥꯞꯆꯤꯜꯂꯤ꯫ "ꯆꯥꯔꯣꯏꯗꯧꯔꯤꯔꯣ?" "ꯍꯌꯦꯡ ꯆꯥꯔꯒꯦ꯫ ꯏꯃꯥꯟꯅꯕ ꯍꯣꯏꯗ ꯆꯥꯔꯛꯑꯦ꯫" "ꯍꯌꯦꯡꯅ ꯄꯨꯡ ꯀꯌꯥꯒꯤ ꯐ꯭ꯂꯥꯏꯠꯅꯣ?" "ꯑꯌꯨꯛ ꯄꯨꯡ 10ꯒꯤꯅꯦ, ꯏꯃꯥ꯫" "ꯐꯔꯦ, ꯐꯔꯦ, ꯄꯣꯊꯥꯔꯨꯔꯣ꯫ ꯍꯌꯦꯡ ꯑꯌꯨꯛ ꯉꯟꯇꯥꯅꯅꯦ ꯏꯃꯥ ꯆꯥꯛ ꯊꯣꯡꯕꯤꯔꯒꯦ꯫" ꯃꯅꯤꯆꯟꯗ꯭ꯔ ꯃꯥꯒꯤ ꯀꯥꯗ ꯆꯪꯉꯛꯑꯒ ꯅꯨꯡꯁꯤꯇꯣꯝꯕꯤꯗ ꯐꯣꯟ ꯇꯧꯏ꯫ ꯁꯣꯝꯗꯅ ꯅꯨꯡꯁꯤꯇꯣꯝꯕꯤ ꯃꯥꯒꯤ ꯀꯥꯗ ꯆꯪꯂꯛꯄꯒ ꯉꯁꯥꯏ ꯃꯅꯤꯆꯟꯗ꯭ꯔꯅ ꯄꯤꯔꯝꯕ ꯃꯦꯇꯤꯔꯤꯌꯦꯜꯁꯤꯡꯗꯣ ꯀꯩꯀꯩꯅꯣ ꯌꯦꯡꯒꯦ ꯂꯧꯊꯣꯛꯀꯦ ꯇꯧꯕꯗ ꯉꯥꯏꯔꯤ꯫ ꯈꯤꯡꯂꯛꯂꯤꯕ ꯔꯤꯡꯇꯣꯟꯗꯨꯗ ꯈꯪꯄ꯭ꯔꯦꯛ ꯈꯪꯉꯤ꯫ ꯂꯥꯟꯖꯗꯕ ꯀꯣꯂꯤꯡ꯫ "ꯍꯜꯂꯣ, ꯀꯅꯥ?" "ꯑꯩꯅꯦ꯫" "ꯑꯩ ꯍꯥꯏꯗꯤ ꯀꯅꯥ?" "ꯅꯨꯡꯁꯤ ꯄꯣꯂꯤꯑꯣ ꯊꯛꯇ꯭ꯔꯤꯕ ꯑꯩꯗꯣ꯫" "ꯇꯥꯃꯅꯤ!" ꯈꯪꯂꯥꯎ ꯂꯥꯎꯏ꯫ ꯂꯥꯎꯈꯩ ꯂꯥꯎꯔꯨꯔꯒ ꯑꯃꯨꯛ ꯃꯆꯤꯟ ꯃꯦꯜꯂꯤ ꯅꯨꯡꯁꯤꯇꯣꯝꯕꯤ꯫ "ꯇꯥꯃꯅꯤ, ꯀꯩ ꯃꯤꯡꯅꯣ ꯐꯣꯟꯗ ꯁꯦꯚ ꯇꯧꯔꯝꯃꯤꯁꯤꯕꯣ?" "ꯃꯤꯡꯗꯣ ꯐꯖꯗ꯭ꯔꯣ?" "ꯍꯨꯔꯥꯟꯕ ꯊꯣꯜꯂ ꯐꯗꯧꯅꯤ꯫" "ꯑꯣ, ꯅꯣꯏ ꯅꯆꯤꯟ ꯅꯅꯥꯎꯒꯤ ꯃꯤꯠꯇ ꯑꯩꯁꯦ ꯍꯨꯔꯥꯟꯕ ꯑꯣꯏꯅ ꯎꯕ꯭ꯔꯣ? ꯅꯌꯥꯝꯕꯅꯁꯨ ꯍꯨꯔꯥꯟꯕ, ꯅꯪꯅꯁꯨ ꯑꯃꯨꯛ ꯍꯨꯔꯥꯟꯕ꯫ ꯄꯦꯜꯂꯕꯅꯤꯀꯣ꯫" "ꯍꯦꯛ ꯅꯨꯡꯁꯤꯔꯛꯇꯕ꯫" "ꯀꯔꯤꯕ?" "ꯇꯥꯍꯧꯗ꯭ꯔꯣ?" "ꯀꯌꯥꯝ ꯀꯨꯏꯔꯒꯦ?" "ꯀꯩꯅꯣ ꯀꯌꯥꯝ ꯀꯨꯏꯔꯒꯦꯕꯣ?" "ꯌꯥꯝ ꯃꯤꯅꯤꯡꯐꯨꯜ ꯑꯣꯏꯗ ꯈꯨꯍꯥꯏꯗꯣ꯫ ꯅꯍꯥꯟꯈꯩ ꯅꯨꯡꯁꯤꯅꯔꯝꯃꯒ ꯍꯧꯖꯤꯛꯇ ꯅꯨꯡꯁꯤꯔꯛꯇꯕꯩ ꯃꯑꯣꯡ꯫ ꯑꯩꯅ ꯑꯉꯥꯡꯅꯤ ꯈꯜꯂꯨꯔꯤꯁꯤꯒ ꯑꯗ ꯇꯥꯏ꯫" ꯅꯨꯡꯁꯤꯇꯣꯝꯕꯤ ꯃꯃꯤꯠ ꯂꯥꯎꯊꯣꯔꯛꯏ꯫ ꯁ꯭ꯋꯥꯏ ꯂꯥꯎꯈ꯭ꯔꯦ꯫ ꯃꯥꯅ ꯍꯥꯏꯈ꯭ꯔꯤꯗꯣ ꯏꯆꯝ ꯆꯝꯅ ꯍꯥꯏꯔꯨꯕꯅꯤ꯫ ꯑꯗꯨꯒ ꯑꯣꯟꯅ ꯇꯩꯅꯕꯗ ꯃꯅꯤꯆꯟꯗ꯭ꯔꯅ ꯀꯥꯔꯟ ꯐꯨꯔꯛꯄꯗꯣ ꯃꯁꯥꯗꯣ ꯁꯥꯎꯅꯤꯡꯕꯁꯨ ꯐꯥꯎꯖꯩ꯫ ꯃꯃꯤꯠꯇ ꯏꯔꯥ ꯆꯦꯜꯂꯤ ꯅꯨꯡꯁꯤꯇꯣꯝꯕꯤ꯫ "ꯇꯥꯃꯅꯦ, ꯑꯗꯣ ꯄꯨꯛꯆꯦꯜ ꯄꯤꯛꯄ, ꯃꯪꯗ ꯐꯥꯎ ꯈꯟꯕꯗ ꯑꯣꯏꯊꯣꯛꯂꯔꯣꯏꯗꯕ ꯋꯥꯗꯣ ꯇꯥꯃꯅꯤꯅ ꯑꯩꯉꯣꯟꯗ ꯂꯩꯇꯦ ꯂꯥꯏꯔꯩ ꯍꯥꯏꯗꯨꯅ ꯑꯩꯕꯨ ꯎꯁꯤꯠꯇ꯭ꯔꯤꯕ꯭ꯔꯥ? ꯇꯥꯆꯧꯕꯁꯨ ꯀꯔꯦꯝꯅꯔꯤꯕ꯭ꯔꯥ? ꯌꯥꯔꯦ, ꯐꯣꯟ ꯊꯝꯃꯣ꯫ ꯍꯌꯦꯡꯃꯛ ꯐꯣꯟꯁꯦ ꯅꯌꯨꯝꯗ ꯊꯤꯜꯂꯛꯀꯅꯤ꯫" ꯑꯁꯤ ꯍꯥꯏꯔꯒ ꯐꯣꯟꯗꯨ ꯐꯃꯨꯡꯗ ꯂꯥꯛꯇꯅ ꯂꯪꯁꯤꯟꯈꯤ꯫ ꯅꯨꯡꯁꯤꯇꯣꯝꯕꯤ ꯁꯥꯎꯅꯤꯡꯂꯤꯔꯥ, ꯄꯥꯈꯠꯂꯤꯔꯥ, ꯏꯀꯥꯏꯔꯤꯔꯥ, ꯃꯁꯥꯗꯣ ꯃꯊꯣꯡ ꯈꯪꯗ꯭ꯔꯦ꯫ ꯂꯦꯞꯂꯝꯕꯗꯒꯤ ꯐꯃꯨꯡꯗ ꯀꯥꯈꯠꯇꯨꯅ ꯃꯁꯥ ꯄꯨꯝꯕ ꯇꯥꯁꯤꯟꯗꯨꯅ ꯐꯝꯂꯒ ꯃꯈꯣꯜ ꯊꯣꯛꯇꯕꯤ ꯃꯃꯤꯠꯇꯒꯤ ꯃꯄꯤ ꯇꯞ ꯇꯞ ꯇꯥꯔꯛꯏ꯫ ꯁꯣꯝꯗꯅ ꯃꯅꯤꯆꯟꯗ꯭ꯔ ꯃꯁꯥꯗꯨ ꯂꯩꯇꯥꯗ꯭ꯔꯦ꯫ ꯀꯔꯤ ꯅꯨꯡꯒꯤ ꯐꯥꯒꯤ ꯇꯧꯔꯨꯕꯅꯣ ꯍꯥꯏꯗꯣ ꯍꯦꯛ ꯌꯧꯈ꯭ꯔꯦ꯫ ꯐꯣꯟꯗꯣ ꯑꯃꯨꯛ ꯈꯤꯡꯖꯤꯜꯂꯤ꯫ ꯍꯟꯖꯤꯟ ꯍꯟꯖꯤꯟ ꯇꯧꯔꯁꯨ ꯄꯥꯏꯕꯤꯔꯛꯇ꯭ꯔꯦ꯫ ꯎꯄꯥꯏ ꯂꯩꯇꯦ, ꯃꯦꯁꯦꯖ ꯑꯃ ꯇꯥꯏꯞ ꯇꯧꯏ꯫ ꯃꯦꯁꯦꯖ ꯂꯥꯛꯄꯒꯤ ꯃꯈꯣꯜ ꯇꯥꯕꯗ ꯅꯨꯡꯁꯤꯇꯣꯝꯕꯤ ꯐꯣꯟꯗꯣ ꯍꯥꯡꯗꯨꯅ ꯌꯦꯡꯉꯤ꯫ "ꯐꯥꯒꯤ ꯇꯧꯕꯅꯦ ꯇꯣꯝꯕꯤ, ꯁꯥꯎꯒꯅꯨ꯫ ꯉꯁꯤꯗꯤ ꯑꯩ ꯌꯥꯝ ꯏꯀꯥꯏꯔꯦ꯫ ꯍꯪꯒꯦ ꯈꯟꯕ ꯋꯥꯍꯪꯁꯨ ꯉꯁꯤꯗꯤ ꯄꯥꯎꯈꯨꯝ ꯐꯪꯉꯦ꯫ ꯃꯕꯨꯡ ꯑꯃꯅ ꯃꯆꯜ ꯑꯃꯒꯤꯗꯃꯛ ꯄꯤꯕ ꯈꯨꯗꯣꯜꯅꯤ ꯈꯟꯅ ꯐꯣꯟꯗꯣ ꯅꯅꯥꯛꯇ ꯊꯝꯃꯨ꯫ ꯑꯃꯨꯛ ꯍꯟꯅꯁꯨ ꯅꯃꯥꯡꯗ ꯂꯦꯞꯄ ꯉꯝꯒꯗꯕ ꯃꯥꯟꯗ꯭ꯔꯦ ꯇꯣꯝꯕꯤ꯫ ꯅꯪꯅ ꯑꯩꯕꯨ ꯅꯕꯨꯡꯃꯛꯅꯤ ꯈꯜꯂꯕꯗꯤ ꯅꯪꯒꯤ ꯑꯦꯛꯖꯥꯝ ꯅꯨꯡꯉꯥꯏꯕꯒꯤ ꯄꯥꯎ ꯇꯥꯍꯜꯂꯛꯎꯀꯣ꯫ ꯃꯕꯨꯡ ꯑꯃꯅ ꯃꯆꯜ ꯑꯃꯒꯤꯗꯃꯛ ꯃꯇꯝ ꯆꯨꯞꯄꯗ ꯃꯇꯦꯡ ꯄꯥꯡꯅꯕꯒꯤꯗꯃꯛ ꯊꯣꯡ ꯂꯥꯎꯅ ꯍꯥꯡꯗꯨꯅ ꯊꯝꯂꯤ꯫" ꯅꯨꯡꯁꯤꯇꯣꯝꯕꯤ ꯃꯦꯁꯦꯖꯇꯨ ꯄꯥꯔꯒ ꯋꯥꯈꯜ ꯃꯑꯣꯟ ꯃꯑꯣꯟ ꯈꯜꯂꯤ꯫ ꯐꯣꯟꯗꯨ ꯃꯣꯟ ꯃꯈꯥꯗ ꯑꯃꯨꯛ ꯏꯟꯁꯤꯟꯈ꯭ꯔꯦ꯫ ꯃꯥꯅ ꯍꯥꯏꯔꯨꯔꯤꯕ, ꯉꯥꯡꯂꯨꯔꯤꯕ ꯋꯥꯗꯣ ꯃꯥꯅꯇ ꯍꯦꯟꯖꯤꯟꯅ ꯂꯥꯟꯅ ꯈꯜꯂꯨꯕꯅꯔꯥ? ꯏꯆꯝ ꯆꯝꯅ ꯍꯥꯏꯔꯛꯄ ꯑꯣꯏꯔꯝꯂꯕꯗꯤ ꯃꯥꯅ ꯑꯃꯨꯛ ꯈꯜꯂꯨꯔꯤꯕ ꯋꯥꯈꯜꯁꯤꯅ ꯀꯔꯤꯅꯣ? ꯃꯦꯁꯦꯖꯇꯨ ꯔꯤꯄ꯭ꯂꯥꯏ ꯄꯤꯁꯤꯔꯥ ꯄꯤꯒꯨꯝꯁꯤꯔꯥ ꯉꯥꯏꯍꯥꯛ ꯈꯜꯂꯤ꯫ ꯑꯃꯨꯛꯁꯨ ꯃꯊꯟꯇ ꯏꯀꯥꯏꯖꯔꯦ꯫ ꯐꯥꯒꯤ ꯇꯥꯊꯣꯛꯄ ꯌꯥꯕ ꯋꯥꯁꯨ ꯑꯣꯏꯕ, ꯁꯤꯔꯤꯌꯁ ꯑꯣꯏꯕꯁꯨ ꯃꯥꯟꯕ ꯃꯅꯤꯆꯟꯗ꯭ꯔꯒꯤ ꯋꯥꯗꯨꯗ ꯃꯥꯅ ꯊꯑꯣꯏꯅ ꯃꯅꯨꯡ ꯍꯨꯠꯅ ꯑꯥꯔꯊ ꯍꯜꯂꯒ ꯇꯞꯇꯥꯏ ꯆꯩꯊꯠꯂꯨꯔꯤꯕꯁꯦ ꯀꯔꯤ ꯋꯥꯈꯜꯅꯣ? ꯁꯣꯔ ꯑꯁꯥꯡꯕ ꯑꯃ ꯍꯣꯟꯗꯣꯛꯂꯒ ꯂꯣꯡꯅ ꯍꯤꯞꯊꯩ꯫ ꯂꯥꯏꯔꯤꯛ ꯄꯥꯒꯦ ꯈꯜꯂꯝꯕ ꯋꯥꯈꯜꯒ ꯄꯨꯡꯆꯥꯏ ꯆꯥꯏꯈ꯭ꯔꯦ꯫ ꯈꯜꯂꯨ ꯈꯜꯂꯨꯔꯒ ꯃꯊꯟꯇ ꯑꯣꯏꯅ ꯏꯀꯥꯏꯖꯔꯦ ꯅꯨꯡꯁꯤꯇꯣꯝꯕꯤ꯫ ꯃꯣꯟ ꯃꯈꯥꯗꯒꯤ ꯐꯣꯟꯗꯨ ꯂꯧꯊꯣꯛꯂꯒ ꯃꯦꯁꯦꯖ ꯑꯃ ꯇꯥꯏꯞ ꯇꯧꯏ꯫ "ꯂꯥꯟꯖꯗꯕ, you are joker. Good night." ꯅꯣꯡꯉꯥꯜꯂꯦ꯫ ꯑꯌꯨꯛꯀꯤ ꯄꯨꯡ 8 ꯇꯥꯔꯛꯄ ꯑꯗꯨꯋꯥꯏꯗ ꯅꯣꯡꯊꯥꯡ ꯈꯕꯔ ꯊꯥꯕ ꯆꯠꯂꯨꯔꯒ ꯍꯦꯛ ꯍꯜꯂꯛꯄꯗ ꯉꯥꯏꯔꯤ꯫ ꯍꯣꯕꯦ ꯍꯣꯕꯦ ꯃꯐꯤ ꯍꯣꯡꯗꯣꯛꯂꯒ ꯏꯃꯨꯡꯗꯒꯤ ꯊꯣꯔꯛꯏ꯫ ꯏꯪꯈꯣꯜꯗ ꯅꯥꯄꯤ ꯐꯣꯏꯗꯨꯅ ꯂꯩꯔꯤꯕ ꯁꯤꯂꯥꯅ, "ꯍꯥꯏ, ꯀꯔꯥꯏꯗꯅꯣ ꯍꯦꯛ ꯍꯜꯂꯛꯄꯒ ꯑꯌꯨꯛꯁꯤꯗ?" "ꯃꯅꯤꯆꯟꯗ꯭ꯔꯗꯣ ꯑꯦꯌꯔꯄꯣꯔꯠ ꯐꯥꯎꯗ ꯊꯤꯜꯂꯨꯒꯦ꯫ ꯃꯥ ꯉꯁꯤ ꯆꯠꯂꯅꯤꯅ ꯍꯥꯏꯕꯅꯤ, ꯏꯃꯥ꯫" "ꯏꯍꯦ, ꯀꯥꯏꯗ ꯑꯃꯨꯛ ꯆꯠꯇꯧꯔꯦ ꯃꯥꯗꯤ? ꯉꯔꯥꯡ ꯂꯥꯛꯑꯝꯕꯗꯣ ꯆꯠꯀꯅꯤ ꯈꯣꯠꯀꯅꯤꯁꯨ ꯍꯥꯏꯔꯝꯗꯦꯅꯦ꯫" "ꯀꯣꯜꯀꯇꯥꯗ ꯇ꯭ꯔꯥꯟꯁꯐꯔ ꯆꯠꯇꯧꯔꯦ ꯍꯥꯏꯔꯝꯕꯅꯤ꯫ ꯏꯃꯥ ꯍꯣꯏꯅ ꯇꯥꯍꯧꯗꯕ ꯑꯣꯏꯔꯝꯅꯤ, ꯃꯌꯥꯝ ꯃꯔꯥꯡ ꯃꯔꯥꯡ ꯇꯧꯕꯗꯨꯗ꯫" "ꯐꯔꯦ, ꯐꯔꯦ, ꯊꯤꯟꯕꯤꯔꯨꯔꯣ, ꯊꯤꯟꯕꯤꯔꯨꯔꯣ꯫ ꯁꯣꯏꯗ ꯉꯥꯝꯗꯅ ꯆꯠꯂꯣ ꯍꯥꯏꯌꯨꯀꯣ꯫" ꯅꯨꯡꯁꯤꯇꯣꯝꯕꯤ ꯃꯕꯨꯡꯒ ꯃꯃꯥꯒꯅ ꯁꯥꯟꯅꯔꯤꯕ ꯋꯥꯔꯤꯗꯨ ꯇꯥꯏ꯫ ꯇꯦꯕꯜ ꯃꯊꯛꯇ ꯂꯥꯏꯔꯤꯛ ꯐꯥꯛꯇꯣꯛꯇꯨꯅ ꯌꯦꯡꯂꯝꯕꯗꯒꯤ ꯍꯧꯒꯠꯂꯒ ꯃꯣꯟ ꯃꯈꯥꯗꯒꯤ ꯐꯣꯟꯗꯨ ꯂꯧꯔꯒ ꯁꯠ ꯑꯣꯟ ꯇꯧꯏ꯫ "ꯂꯥꯟꯖꯗꯕ, ꯍꯦꯄꯤ ꯖꯔꯅꯤ꯫" ꯃꯦꯁꯦꯖ ꯁꯦꯟ ꯇꯧꯈ꯭ꯔꯦ꯫ ꯐꯣꯟꯗꯨ ꯍꯥꯟꯅꯒꯤ ꯃꯐꯝꯗ ꯑꯃꯨꯛ ꯑꯣꯐ ꯇꯧꯁꯤꯜꯂꯒ ꯊꯝꯈ꯭ꯔꯦ꯫ ꯃꯅꯤꯆꯟꯗ꯭ꯔꯅ ꯑꯦꯛꯖꯥꯝ ꯅꯨꯡꯉꯥꯏꯕ ꯄꯥꯎ ꯇꯥꯍꯜꯂꯨ ꯍꯥꯏꯔꯛꯄꯗꯨꯅꯔ ꯃꯁꯥꯗ ꯂꯥꯏꯔꯤꯛꯁꯤ 24 ꯑꯥꯋꯔ ꯅꯞꯄꯒ ꯂꯩꯅꯤꯡꯕꯗꯧꯅ ꯇꯧꯈ꯭ꯔꯦ ꯅꯨꯡꯁꯤꯇꯣꯝꯕꯤ꯫ ꯑꯃꯨꯛ ꯍꯥꯟꯅꯒꯤ ꯐꯝꯐꯝꯗꯨꯗ ꯐꯝꯂꯒ ꯂꯥꯏꯔꯤꯛ ꯄꯥꯕ ꯍꯧꯈ꯭ꯔꯦ꯫ ꯁꯣꯝꯗꯅ ꯃꯅꯤꯆꯟꯗ꯭ꯔ ꯆꯠꯂꯝꯗꯥꯏꯒꯤ ꯂꯥꯏꯅꯤꯡꯊꯧ ꯈꯨꯔꯨꯝꯖꯩ꯫ ꯃꯃꯥꯗ ꯆꯠꯂꯒꯦ ꯍꯥꯏꯗꯨꯅ ꯃꯔꯨ ꯂꯨꯛꯊꯅ ꯃꯈꯣꯡ ꯁꯣꯛꯅ ꯈꯨꯔꯨꯝꯖꯩ꯫ ꯃꯦꯝꯆꯥ ꯃꯆꯥꯕꯨ ꯃꯅꯝ ꯅꯝꯕꯤꯔꯒ ꯃꯈꯨꯠ ꯄꯥꯏꯗꯨꯅ ꯑꯍꯨꯝꯂꯛ ꯃꯌꯥꯅ ꯀꯛ ꯀꯛ ꯆꯤꯛꯏ꯫ "ꯁꯣꯏꯗ ꯉꯥꯝꯗꯅ ꯆꯠꯂꯨꯀꯣ, ꯍꯦꯛ ꯌꯧꯕꯒ ꯐꯣꯟ ꯇꯧꯔꯛꯑꯣ꯫ ꯀꯥꯎꯅꯨꯀꯣ ꯏꯕꯨꯡꯉꯣ꯫" "ꯍꯣꯏ ꯏꯃꯥ, ꯆꯠꯂꯨꯈꯤꯒꯦ꯫ ꯅꯅꯥꯎꯗꯤ ꯏꯃꯥ?" "ꯍꯧꯒꯠꯈ꯭ꯔꯕꯅꯤ꯫ ꯀꯗꯥꯏꯗ ꯑꯃꯨꯛ ꯂꯩꯔꯤꯅꯣ? ꯁꯣꯕꯥ! ꯇꯥꯔꯤꯕꯣ ꯅꯪꯕꯣ? ꯅꯌꯥꯝꯕ ꯆꯠꯇꯧꯔꯦ, ꯊꯣꯔꯛꯎꯅꯦ ꯅꯪꯕꯣ!" ꯁꯣꯕꯥꯆꯟꯗ꯭ꯔꯗꯣ ꯃꯃꯥꯏꯗꯣ ꯅꯥꯜꯂ ꯅꯥꯜꯂꯒ, "ꯇꯥꯃꯣ ꯆꯠꯇꯧꯔꯕꯣ?" "ꯆꯠꯂꯨꯈꯤꯒꯦ꯫ ꯌꯨꯝꯗ ꯐꯖꯅ ꯂꯩꯌꯨꯀꯣ, ꯅꯪ ꯏꯃꯥ ꯋꯥꯍꯜꯂꯝꯒꯅꯨ꯫" ꯄꯣꯀꯦꯠꯇꯒꯤ ꯄꯔꯁ ꯂꯧꯊꯣꯛꯂꯒ 2000 ꯆꯞꯄꯤ ꯑꯃ ꯂꯧꯊꯣꯛꯏ꯫ "ꯁꯦ, ꯁꯤꯅ ꯅꯪꯒꯤ ꯈꯣꯔꯁꯥ ꯑꯣꯏꯅꯔꯣ꯫" "ꯍꯣꯏ ꯇꯥꯃꯣ, ꯍꯦꯄꯤ ꯖꯔꯅꯤ꯫" "ꯐꯖꯅ ꯂꯩꯔꯝꯃꯨꯀꯣ꯫" ꯅꯣꯡꯊꯥꯡ ꯒꯥꯔꯤ ꯃꯅꯨꯡꯗꯒꯤ, "ꯌꯥꯔꯦꯗ, ꯂꯥꯛꯑꯣꯗ, ꯉꯥꯏꯕꯩ ꯑꯋꯥꯕꯁꯨ ꯈꯔ ꯈꯪꯉꯨꯗ꯫ ꯂꯥꯛꯑꯦ ꯂꯥꯛꯑꯦ, ꯒꯥꯔꯤ ꯀꯥꯈꯠꯂ ꯐꯝꯕ ꯍꯧꯔꯦ꯫" ꯒꯥꯔꯤ ꯊꯧꯅ ꯊꯧꯅ ꯂꯝꯕꯤꯗ ꯅꯣꯡꯊꯥꯡꯅ, "ꯀꯣꯜꯀꯇꯥ ꯆꯠꯇꯕꯤ ꯐꯣꯟꯗ ꯃꯦꯁꯦꯖ ꯊꯥꯅꯔꯒ ꯖꯣꯏꯟ ꯇꯧꯔꯦ ꯍꯥꯏꯕ ꯌꯥꯔꯣꯏꯗ꯭ꯔꯣ?" "ꯑꯗꯨꯗꯤ ꯊꯕꯛꯁꯨ ꯃꯦꯁꯦꯖꯇ ꯁꯨꯔꯣꯅ ꯍꯥꯏꯔꯅꯤ, ꯇꯣꯂꯣꯞꯁꯨ ꯃꯦꯁꯦꯖꯇ ꯄꯤꯔꯛꯑꯒꯦꯅ꯫ ꯌꯥꯝ ꯆꯠꯍꯟꯅꯤꯡꯗꯕꯗꯣ꯫ ꯑꯩꯗꯤ ꯂꯥꯛꯄꯨ ꯂꯥꯛꯅꯤꯡꯗ꯭ꯔꯦꯗ ꯌꯨꯝꯗꯒ꯫" ꯄꯣꯀꯦꯠꯇ ꯍꯥꯞꯈꯤꯕ ꯐꯣꯟꯗꯨ ꯂꯧꯊꯣꯛꯂꯒ ꯄꯨꯡ ꯌꯦꯡꯂꯨꯕꯅꯤ꯫ ꯃꯦꯁꯦꯖ ꯑꯅꯤ ꯂꯩꯔꯝꯕꯗꯨ ꯎꯕꯗ ꯅꯣꯛꯐꯦꯠ ꯇꯧꯔꯛꯏ꯫ "ꯍꯌꯦꯡ ꯅꯣꯡꯉꯥꯟꯕꯒ ꯕ꯭ꯔꯁ ꯇꯧꯗꯕꯤ ꯂꯥꯛꯑꯣ, ꯊꯕꯛ ꯑꯔꯨꯕ ꯑꯃ ꯂꯩ꯫" "ꯅꯨꯄꯤ ꯆꯦꯟꯗꯣꯔꯕꯣ?" "ꯍꯦꯔꯥ ꯅꯪꯁꯨ, ꯍꯧꯖꯤꯛ ꯅꯨꯄꯤ ꯊꯤꯔꯗꯤ ꯑꯉꯥꯡ ꯃꯊꯤ ꯐꯥꯏꯕ ꯌꯥꯔꯣꯏ꯫ ꯂꯥꯡꯈꯤꯅꯨꯀꯣ ꯑꯝꯇ꯫" "ꯑꯁ, ꯑꯔꯨꯕ ꯊꯕꯛ ꯍꯥꯏꯗꯣ ꯑꯗꯨ ꯅꯠꯇ꯭ꯔꯗꯤ ꯀꯩꯅꯣ?" "ꯅꯨꯄꯤ ꯆꯦꯟꯕꯕꯨ ꯑꯔꯨꯕ ꯊꯕꯛꯂꯣ? ꯄꯦꯅꯥ ꯈꯣꯡꯕꯅ ꯍꯦꯟꯅ ꯂꯨꯏ꯫" "ꯈꯣꯡꯉ ꯈꯪꯅꯤ, ꯌꯦꯡꯅ ꯇꯥꯔꯦꯅ꯫" ꯋꯥꯔꯤ ꯁꯥꯟꯅ ꯁꯥꯟꯅ ꯑꯦꯌꯥꯔꯄꯣꯔꯠ ꯌꯧꯔꯦ꯫ ꯒꯥꯔꯤꯗꯒꯤ ꯀꯨꯝꯊꯔꯛꯂꯒ ꯂꯒꯦꯖꯇꯨ ꯅꯣꯡꯊꯥꯡꯅ ꯒꯥꯔꯤ ꯃꯅꯤꯡꯒꯤ ꯁꯣꯗꯨ ꯍꯥꯡꯂꯒ ꯂꯧꯊꯣꯛꯄꯤꯔꯛꯏ꯫ "ꯑꯃꯨꯛ ꯆꯠꯂꯨꯈꯤꯒꯦꯅꯦ꯫" ꯅꯣꯡꯊꯥꯡ ꯃꯃꯤꯠꯇꯨ ꯅꯥꯀꯜ ꯑꯃꯗ ꯌꯦꯡꯂꯒ ꯀꯔꯤꯒꯨꯝꯕ ꯐꯠꯇꯕ ꯑꯃ ꯃꯤꯠꯇ ꯆꯪꯈꯤꯕꯒꯤ ꯃꯑꯣꯡꯗ ꯃꯈꯨꯠ ꯈꯨꯠ ꯁꯥꯗꯨꯅ ꯁꯨꯔꯨ ꯁꯨꯔꯨ ꯅꯩ꯫ ꯑꯗꯨꯒ, ꯆꯠꯂꯣ꯫ ꯌꯧꯕꯒ ꯍꯥꯏꯔꯛꯑꯣ꯫ Safe journey. Thank you. ꯃꯅꯤꯆꯟꯗ꯭ꯔ ꯅꯣꯡꯊꯥꯡꯗ ꯃꯨꯟꯅ ꯌꯦꯡꯂꯛꯏ꯫ ꯅꯣꯡꯊꯥꯡ ꯃꯃꯥꯏ ꯂꯩꯊꯣꯔꯛꯇꯦ꯫ ꯃꯅꯤꯆꯟꯗ꯭ꯔ ꯆꯪꯁꯤꯟꯗꯨꯅ ꯅꯣꯡꯊꯥꯡꯗ ꯈꯪꯀꯣꯟ ꯀꯣꯜꯂꯛꯏ꯫ ꯏꯇꯥꯎ, ꯅꯪ ꯑꯗꯨꯃꯥꯏꯅ ꯀꯞꯄꯗꯤ ꯑꯩ ꯀꯃꯥꯏꯅ ꯆꯠꯇꯣꯏꯅꯣ? ꯅꯣꯡꯊꯥꯡ ꯃꯅꯤꯆꯟꯗ꯭ꯔꯗ ꯀꯣꯜꯂꯒ ꯃꯄꯤ ꯆꯗꯨꯝ ꯆꯗꯨꯝ ꯇꯥꯔꯛꯏ꯫ ꯏꯇꯥꯎ, ꯏꯇꯥꯎ ꯈꯪꯗꯦ, ꯉꯁꯤꯗꯤ ꯑꯩ ꯄꯨꯛꯅꯤꯡ ꯌꯥꯝ ꯅꯨꯡꯁꯤ꯫ ꯏꯇꯥꯎ ꯂꯩꯇ꯭ꯔꯗꯤ ꯑꯩ ꯌꯥꯝ ꯋꯥꯅꯤ꯫ ꯏꯇꯥꯎ, ꯑꯗꯨꯃꯥꯏꯅ ꯍꯥꯏꯅꯨꯁꯦ꯫ ꯄꯨꯟꯁꯤ ꯆꯨꯞꯄꯒꯤ ꯀꯥꯏꯅꯗꯧ ꯅꯠꯇꯦ꯫ ꯏꯇꯥꯎꯒꯤꯗꯃꯛ ꯑꯩ ꯂꯩꯔꯤꯁꯤꯗꯤ꯫ ꯑꯁꯦꯡꯕ ꯃꯔꯨꯞꯇꯤ ꯃꯇꯝ ꯆꯨꯞꯄꯗ ꯀꯥꯏꯅꯕ ꯍꯥꯏꯕꯗꯨ ꯂꯩꯔꯣꯏꯌꯦ꯫ ꯑꯩ ꯏꯇꯥꯎꯒꯤ ꯂꯃꯟ ꯌꯥꯝ ꯇꯣꯜꯂꯦ꯫ ꯑꯗꯣ ꯂꯃꯟ ꯁꯤꯡꯉꯣ ꯍꯥꯏꯔꯛꯈꯤꯅꯨ꯫ ꯑꯩꯅ ꯈꯪꯅ ꯁꯤꯡꯗꯣꯏꯅꯦ꯫ ꯏꯁ, ꯀꯩꯒꯤ ꯂꯃꯟꯅꯣ? ꯁꯤꯡꯕꯤꯗ꯭ꯔꯁꯨ ꯌꯥꯔꯦ꯫ ꯑꯗꯨꯃꯥꯏꯅ ꯍꯥꯏꯅꯒꯨꯝꯁꯤꯁꯦ꯫ ꯑꯩ ꯑꯃꯨꯛ ꯆꯠꯂꯨꯈꯤꯒꯦ꯫ ꯅꯣꯡꯊꯥꯡ ꯀꯣꯜꯂꯝꯕ ꯃꯈꯨꯠꯇꯨ ꯊꯥꯗꯣꯛꯂꯒ ꯃꯄꯤꯗꯨ ꯁꯠ ꯁꯠ ꯇꯩꯊꯣꯛꯏ꯫ ꯆꯠꯂꯣ꯫ ꯌꯧꯕꯒ ꯐꯣꯟ ꯇꯧꯔꯛꯑꯣꯀꯣ, ꯏꯇꯥꯎ꯫ ꯃꯅꯤꯆꯟꯗ꯭ꯔ ꯅꯣꯡꯊꯥꯡꯅ ꯀꯞꯄꯗꯨ ꯎꯔꯒ ꯃꯥꯁꯨ ꯃꯄꯤꯗꯤ ꯇꯥꯔꯕꯅꯤ꯫ ꯑꯗꯨꯕꯨ ꯃꯥꯁꯨ ꯀꯞꯂꯗꯤ ꯅꯣꯡꯊꯥꯡ ꯅꯨꯡꯉꯥꯏꯈꯤꯔꯣꯏ ꯈꯜꯂꯒ ꯈꯥꯡꯂꯤꯕꯅꯤ꯫ ꯍꯣꯏ, ꯆꯪꯈ꯭ꯔꯒꯦ꯫ ꯅꯄꯤꯗꯣ ꯄꯥꯝꯃꯨꯗ꯭ꯔꯣ ꯀꯞꯄꯤꯗꯣ? ꯈꯪꯗꯦꯗ, ꯃꯊꯟꯇ ꯑꯣꯟꯊꯈ꯭ꯔꯤꯅꯦ꯫ ꯑꯩꯅꯔꯣ ꯁꯤꯕꯣ? ꯅꯪꯗꯤ ꯈꯥꯡꯖꯤꯜꯂꯣ, ꯍꯌꯦꯡ ꯅꯇꯨ ꯀꯥꯏꯅꯔ ꯀꯞꯅꯕ꯫ ꯅꯪꯗꯤ ꯅꯇꯨ ꯀꯥꯏꯅꯕꯗꯅꯣ ꯍꯧꯖꯤꯛ ꯂꯣꯏ ꯀꯞꯊꯣꯛꯈ꯭ꯔꯕꯅꯤꯅ꯫ ꯍꯣꯏꯁꯦ, ꯆꯪꯈ꯭ꯔꯣ ꯌꯥꯔꯦ꯫ ꯑꯝꯇ ꯄꯦꯟꯅ ꯅꯣꯛꯍꯧꯒꯦ꯫ ꯔꯥꯁꯤꯗꯤ ꯀꯩꯅ꯭ꯌꯥꯅꯦ꯫ ꯅꯨꯄꯤꯅ ꯐꯥꯖꯈꯤꯅꯤ꯫ ꯇꯦꯛ ꯀꯦꯌꯔ, ꯏꯇꯥꯎ ꯀꯞꯆꯦꯠꯄꯧ꯫ ꯑꯩ ꯆꯪꯈ꯭ꯔꯒꯦꯁꯦ꯫ ꯕꯥꯏ, ꯏꯇꯥꯎ꯫ ꯃꯅꯤꯆꯟꯗ꯭ꯔ ꯆꯪꯈꯤꯕꯒ ꯅꯣꯡꯊꯥꯡ ꯃꯌꯨꯝꯂꯣꯝꯗ ꯒꯥꯔꯤ ꯊꯧꯗꯨꯅ ꯂꯥꯛꯏ꯫ ꯒꯥꯔꯤꯗꯣ ꯃꯅꯤꯆꯟꯗ꯭ꯔꯒꯤ ꯃꯌꯨꯝꯗ ꯊꯧꯖꯤꯟꯕꯤꯔꯝꯂꯦ꯫ ꯉꯥꯏꯍꯥꯛꯀꯤ ꯃꯇꯨꯡ ꯃꯅꯤꯆꯟꯗ꯭ꯔ ꯀꯣꯜꯀꯇꯥ ꯃꯥꯏꯀꯩ ꯄꯥꯡꯈ꯭ꯔꯦ꯫ ꯅꯨꯃꯤꯠꯇꯨꯃ ꯍꯧꯈ꯭ꯔꯦ꯫ ꯁꯣꯝꯗ ꯇꯔꯨꯕꯤ ꯑꯦꯛꯖꯥꯝ ꯃꯌꯥ ꯅꯛꯁꯤꯜꯂꯛꯄꯒꯤ ꯂꯥꯏꯔꯤꯛꯇ ꯃꯥꯏ ꯑꯣꯟꯁꯤꯟꯈ꯭ꯔꯦ꯫ ꯅꯣꯡꯊꯥꯡꯒ ꯐꯣꯟꯗ ꯇꯣꯏꯅ ꯋꯥꯔꯤ ꯁꯥꯟꯅꯕꯗꯨꯗꯤ ꯁꯥꯟꯅꯈꯤꯗ꯭ꯔꯦ꯫ ꯅꯣꯡꯊꯥꯡꯅꯁꯨ ꯂꯥꯏꯔꯤꯛ ꯄꯥꯎ, ꯃꯇꯝ ꯃꯥꯡꯍꯟꯒꯅꯨ ꯇꯠꯇꯅ ꯍꯥꯏꯃꯟꯕꯗꯨꯗ ꯇꯔꯨꯕꯤꯁꯨ ꯐꯣꯟ ꯇꯣꯏꯅ ꯇꯧꯔꯨꯗ꯭ꯔꯦ꯫ ꯁꯣꯝꯗꯁꯨ ꯅꯣꯡꯊꯥꯡ ꯃꯥꯒꯤ ꯇꯧꯐꯝ ꯊꯣꯛꯄ ꯅꯣꯡꯃꯒꯤ ꯃꯊꯧ ꯂꯦꯞꯇꯅ ꯆꯠꯊꯔꯤ꯫ ꯑꯌꯨꯛ ꯉꯟꯇꯥ ꯈꯕꯔ ꯊꯥꯕ ꯍꯜꯂꯛꯑꯒ ꯑꯃꯨꯛ ꯌꯦꯟ ꯁꯦꯕꯥ ꯍꯣꯠꯅꯕ, ꯉꯥꯏꯍꯥꯛ ꯁꯪꯕꯗ ꯄꯣꯊꯥꯕ ꯑꯣꯏꯅ ꯅꯨꯡꯁꯤꯇꯣꯝꯕꯤꯒꯤ ꯂꯥꯏꯔꯤꯛ ꯇꯥꯛꯄꯤꯕ ꯅꯠꯇ꯭ꯔꯒ ꯃꯈꯨꯠꯇ ꯅꯣꯠꯕꯨꯛ ꯑꯃꯒ ꯄꯦꯟ ꯑꯃꯒ ꯄꯥꯏꯗꯨꯅ ꯐꯃꯨꯡ ꯅꯥꯀꯜꯗ ꯂꯥꯏꯔꯤꯛ ꯃꯆꯥ ꯑꯃ ꯐꯥꯛꯇꯣꯛꯇꯨꯅ ꯍꯦꯛ ꯍꯦꯛ ꯄꯥꯏ꯫ ꯑꯃꯨꯛꯁꯨ ꯅꯣꯠꯕꯨꯛꯇꯨꯗ ꯀꯔꯤ ꯀꯔꯤꯅꯣ ꯍꯦꯛꯇ ꯏꯁꯤꯜꯂꯤ꯫ ꯇꯨꯃꯤꯟꯅ ꯂꯩꯕ ꯍꯩꯇꯕꯒꯤ ꯍꯧꯅꯕꯤ ꯃꯁꯥꯗ ꯊꯕꯛ ꯄꯤꯔꯒꯗ ꯅꯨꯡꯉꯥꯏꯕ ꯅꯣꯡꯊꯥꯡꯅꯤ꯫ ꯑꯍꯥꯡꯕ ꯃꯇꯝ ꯍꯥꯏꯕꯗꯣ ꯅꯣꯡꯊꯥꯡꯒꯤꯗꯤ ꯁꯨꯡꯂꯩ ꯂꯩꯇ꯭ꯔꯦ ꯍꯥꯏꯕꯃꯛ ꯌꯥꯏ꯫ ꯅꯣꯡꯃꯗ ꯄꯨꯡ 24 ꯂꯩꯔꯤꯕꯁꯤ ꯀꯣꯟꯅꯗ꯭ꯔꯦ꯫ ꯌꯥꯔꯒꯗꯤ ꯄ꯭ꯔꯤꯊꯤꯕꯤ ꯂꯝꯕꯤꯁꯤ ꯊꯩꯗꯣꯛ ꯊꯩꯖꯤꯟ ꯇꯧꯔꯒ ꯅꯣꯡꯃꯗ ꯄꯨꯡ 30 ꯑꯣꯏꯍꯟꯅꯤꯡꯏ꯫ ꯅꯨꯃꯤꯗꯥꯡꯗꯣ ꯃꯃꯥ ꯁꯤꯂꯥꯅ ꯆꯥꯛ ꯊꯣꯡꯂꯤ꯫ ꯁꯣꯝꯗꯅ ꯅꯨꯡꯁꯤꯇꯣꯝꯕꯤꯕꯨ ꯅꯣꯡꯊꯥꯡꯅ ꯂꯥꯏꯔꯤꯛ ꯇꯥꯛꯄꯤꯔꯤ꯫ ꯅꯨꯡꯁꯤꯇꯣꯝꯕꯤ ꯂꯥꯏꯔꯤꯛ ꯊꯣꯏꯅ ꯐꯠꯇꯕ ꯅꯠꯇꯦ, ꯀꯥꯎꯕ ꯏꯟꯕꯗ ꯆꯠꯄ ꯑꯉꯥꯡꯅꯤ꯫ "ꯇꯥꯆꯧ, ꯉꯁꯤꯅ ꯀꯩ ꯇꯣꯄꯤꯛ ꯇꯥꯛꯇꯣꯏꯅꯣ?" ꯅꯣꯡꯊꯥꯡ ꯅꯥꯀꯜꯗ ꯐꯝꯊꯔꯛꯏ, ꯑꯗꯨꯒ, "ꯑꯩꯗꯤ ꯐꯤꯖꯤꯛꯁ, ꯃꯦꯊꯁꯀꯨꯝꯕꯁꯦ ꯈꯔ ꯄꯥꯝꯖꯩ꯫ ꯑꯗꯨꯅ ꯐꯤꯖꯤꯛꯁ ꯅꯠꯇ꯭ꯔꯒ ꯃꯦꯊꯁꯀꯤꯅꯦ, ꯈꯪꯗꯕꯈꯩ ꯄꯨꯊꯣꯔꯛꯑꯣ, ꯇꯥꯛꯊꯒꯦꯁꯦ꯫" ꯅꯨꯡꯁꯤꯇꯣꯝꯕꯤ ꯁꯥꯏꯟꯁꯀꯤ ꯂꯥꯏꯔꯤꯛꯇꯨ ꯄꯨꯊꯣꯔꯛꯏ, ꯑꯗꯨꯒ ꯐꯤꯖꯤꯛꯁꯀꯤ ꯆꯦꯞꯇꯔ ꯑꯃ ꯐꯥꯛꯇꯣꯛꯂꯒ ꯊꯥꯡꯗꯣꯔꯛꯏ꯫ "ꯇꯥꯆꯧ, ꯉꯁꯤꯗꯤ ꯁꯤ ꯇꯥꯛꯊꯔꯛꯑꯣ, ꯑꯩꯅ ꯒ꯭ꯌꯥꯟ ꯇꯥꯗꯕ ꯃꯇꯥꯡ ꯈꯔ ꯂꯩꯔꯤꯕ꯫" ꯅꯣꯡꯊꯥꯡ ꯂꯥꯏꯔꯤꯛꯇꯨ ꯂꯧꯏ, ꯑꯗꯨꯒ, "ꯑꯦ, ꯁꯤꯗꯤ ꯑꯩꯅ ꯅꯍꯥꯟꯅ ꯃꯌꯥꯝ ꯑꯃ ꯇꯥꯛꯈ꯭ꯔꯗꯨꯗꯤ꯫ ꯏꯂꯦꯛꯇ꯭ꯔꯤꯁꯤꯇꯤ ꯆꯦꯞꯇꯔꯁꯤꯒꯤ ꯅꯣꯠ ꯁꯦꯝꯗꯅ ꯀꯣꯏꯁꯟ ꯑꯟꯁꯔ ꯃꯌꯥꯝ ꯁꯦꯝꯈ꯭ꯔꯗꯨꯗꯤ꯫ ꯀꯗꯥꯏꯗ ꯑꯃꯨꯛ ꯒ꯭ꯌꯥꯟ ꯃꯈꯣꯡ ꯄꯨꯊꯔꯤꯅꯣ, ꯇꯣꯝꯕꯤ?" "ꯍꯣ, ꯇꯥꯆꯧꯅ ꯉꯥꯡꯈꯤꯕ ꯃꯌꯥꯝꯗꯣ ꯂꯥꯏꯔꯤꯛꯁꯦ ꯍꯦꯛ ꯐꯥꯛꯇꯣꯛꯄꯒ ꯐꯟ ꯐꯟ ꯂꯣꯏ ꯆꯣꯡꯊꯣꯔꯛꯑꯦ꯫ ꯑꯣꯖꯥꯅ ꯑꯣꯝꯁ ꯂꯣ ꯍꯪꯉꯛꯄꯗ ꯑꯩꯅ ꯈꯨꯝꯃꯤꯗꯣ ꯂꯥꯜꯂꯤ ꯍꯦꯛꯇ ꯍꯥꯏꯔꯛꯄ꯫ ꯂꯥꯜꯂꯤꯗꯣ ꯀꯗꯥꯏꯗꯅꯣ ꯍꯪꯉꯁꯨ ꯌꯨꯝꯗ ꯌꯧꯔꯒ ꯃꯨꯟꯅ ꯈꯜꯂꯨꯆꯣ ꯍꯦꯛꯇ ꯍꯥꯏꯔꯛꯄ꯫ ꯏ ꯌꯥꯝ ꯀꯥꯔꯤꯕꯅꯦ ꯃꯁꯤꯒꯤ ꯇꯣꯄꯤꯛꯁꯦ꯫" "ꯍꯥꯏꯔꯛꯑꯣ ꯑꯗꯨꯗꯤ, ꯀꯗꯥꯏꯗ ꯂꯥꯜꯂꯤꯅꯣ ꯌꯦꯡꯒꯦꯁꯦ꯫" ꯅꯨꯡꯁꯤꯇꯣꯝꯕꯤ ꯃꯆꯤꯟꯗ ꯕ꯭ꯔꯦꯡ ꯕ꯭ꯔꯦꯡ ꯍꯦꯛꯇ ꯍꯥꯏꯗꯔꯛꯏ꯫ "Ohm's law states that the current flowing through a conductor is directly proportional to the potential difference applied between the two ends of the conductor." ꯅꯣꯡꯊꯥꯡ ꯃꯈꯨꯠꯇ ꯄꯦꯟ ꯑꯃ ꯄꯥꯏꯔꯒ ꯅꯨꯡꯁꯤꯇꯣꯝꯕꯤꯅ ꯃꯆꯤꯟꯗ ꯍꯥꯏꯔꯛꯄꯗꯣ ꯕꯣꯏꯗꯨꯗ ꯌꯥꯝ ꯅꯥꯟꯅ ꯏꯁꯤꯜꯂꯤ꯫ ꯍꯦꯛ ꯌꯦꯡꯕꯗ ꯆꯥꯕꯒ ꯍꯥꯎꯒꯗꯕ ꯃꯥꯜꯂꯤ ꯅꯣꯡꯊꯥꯡꯒꯤ ꯍꯦꯟꯔꯥꯏꯇꯤꯡꯁꯦ꯫ ꯅꯨꯡꯁꯤꯇꯣꯝꯕꯤꯅ ꯍꯥꯏꯕ ꯂꯣꯏꯔꯛꯄꯗ ꯅꯣꯡꯊꯥꯡꯁꯨ ꯏꯕ ꯂꯣꯏꯔꯦ꯫ "ꯂꯣꯏꯔꯕꯣ? ꯂꯥꯜꯂꯕꯣ ꯇꯥꯆꯧ?" "ꯌꯥꯝ ꯆꯨꯝꯃꯤ꯫ ꯑꯗꯨꯗ ꯄꯣꯏꯟ ꯑꯃ ꯆꯤꯊꯔꯤꯅꯦ꯫" "ꯀꯩ ꯄꯣꯏꯟꯅꯣ? ꯃꯀꯣꯛ ꯊꯨꯒꯥꯏꯒꯦ꯫ ꯁꯤꯃꯛꯅꯤ ꯉꯁꯥꯏ ꯁ꯭ꯀꯨꯜꯗ ꯑꯣꯖꯥꯅ ꯇꯧꯔꯤꯁꯦ꯫ ꯑꯍꯨꯝꯂꯛ ꯍꯥꯏꯕꯕꯨ ꯑꯍꯨꯝꯂꯛ ꯂꯥꯜꯂꯦꯅ ꯍꯥꯏꯔꯛꯏꯅꯦ꯫" "ꯑꯩꯅ ꯅꯍꯥꯟ ꯇꯞꯇꯥꯏ ꯉꯥꯡꯈ꯭ꯔꯤꯗꯣ ꯅꯪꯗꯤ ꯍꯣꯇ꯭ꯔꯣꯡ ꯍꯣꯔꯝꯃꯦꯅ ꯍꯥ? ꯁꯦ ꯁꯦ, ꯃꯨꯟꯅ ꯇꯥꯎ꯫ ꯀꯥꯎꯕ ꯌꯥꯗꯦ꯫ ꯅꯪꯅ ꯍꯥꯏꯔꯤꯗꯣ ꯂꯣꯏ ꯆꯨꯝꯃꯤ꯫ ꯑꯗꯨꯗꯅꯦ, ꯑꯦꯅꯤ ꯐꯤꯖꯤꯛꯁꯀꯤ ꯂꯣ ꯑꯃ ꯅꯠꯇ꯭ꯔꯒ ꯊꯤꯑꯣꯔꯤ ꯑꯃ ꯍꯥꯏꯁꯦ, ꯁ꯭ꯄꯦꯁꯤꯐꯤꯛ ꯑꯣꯏꯕ ꯀꯟꯗꯤꯁꯟ ꯑꯃ ꯅꯠꯇ꯭ꯔꯒ ꯈꯔꯗ ꯆꯨꯝꯗꯣꯏꯅꯤ꯫ ꯑꯦꯅꯤ ꯏꯟꯚꯥꯏꯔꯟꯃꯦꯟꯇꯦꯜ ꯐꯦꯛꯇꯔ ꯅꯠꯇ꯭ꯔꯒ ꯀꯟꯗꯤꯁꯟꯗ ꯑꯦꯄ꯭ꯂꯥꯏ ꯇꯧꯕ ꯌꯥꯕ ꯐꯤꯖꯤꯛꯁꯀꯤ ꯂꯣꯗꯤ ꯂꯩꯕꯨ ꯂꯩꯔꯝꯃꯣꯏ꯫ ꯑꯗꯨꯅ ꯑꯣꯝꯁ ꯂꯣꯅ ꯆꯨꯝꯕ ꯍꯥꯏꯕꯁꯤ ꯌꯥꯝꯅ ꯃꯔꯨ ꯑꯣꯏꯕ ꯀꯟꯗꯤꯁꯟ ꯑꯃ ꯂꯩ꯫ ꯀꯟꯗꯤꯁꯟꯗꯣ ꯀꯔꯤꯅꯣ ꯍꯥꯏꯕꯗ ꯇꯦꯝꯄꯔꯦꯆꯔ ꯍꯥꯏꯕ ꯐꯦꯛꯇꯔꯁꯦ ꯑꯣꯏꯗꯣꯏꯅꯤ꯫ ꯀꯟꯗꯛꯇꯔ ꯑꯃꯗ ꯆꯦꯜꯂꯤꯕ ꯏꯂꯦꯛꯇ꯭ꯔꯤꯛ ꯀꯔꯦꯟ ꯍꯥꯏꯁꯦ ꯀꯟꯗꯛꯇꯔꯗꯨꯒꯤ ꯇꯦꯝꯄꯔꯦꯆꯔ ꯅꯠꯇ꯭ꯔꯒ ꯃꯗꯨꯒꯤ ꯏꯟꯚꯥꯏꯔꯟꯃꯦꯟꯠꯇꯨꯒꯤ ꯑꯏꯪ ꯑꯁꯥꯒꯤ ꯆꯥꯡ ꯑꯗꯨꯒꯤ ꯃꯈꯥ ꯌꯥꯝ ꯄꯣꯜꯂꯤ꯫ ꯑꯗꯨꯒꯅꯦ, ꯀꯟꯗꯛꯇꯔ ꯑꯃꯒꯤ ꯄ꯭ꯔꯣꯄꯔꯇꯤ ꯑꯣꯏꯔꯤꯕ ꯔꯦꯖꯤꯁꯇꯦꯟꯁ ꯍꯥꯏꯕꯁꯦ ꯇꯣꯝꯕꯤ, ꯇꯦꯝꯄꯔꯦꯆꯔ ꯗꯤꯄꯦꯟꯗꯦꯟ ꯐꯦꯛꯇꯔ ꯑꯣꯏꯔꯛꯇꯣꯏꯅꯤ꯫ ꯑꯗꯨꯅꯅꯤ ꯑꯩꯈꯣꯏꯅ ꯏꯟꯁꯨꯂꯦꯇꯔ ꯅꯠꯇ꯭ꯔꯒ ꯀꯟꯗꯛꯇꯔ ꯅꯠꯇ꯭ꯔꯒ ꯁꯦꯃꯤ ꯀꯟꯗꯛꯇꯔ ꯅꯠꯇ꯭ꯔꯒ ꯁꯨꯄꯔ ꯀꯟꯗꯛꯇꯔ ꯀꯥꯏꯅ ꯃꯈꯜ ꯃꯈꯜ ꯈꯥꯏꯗꯣꯛꯇꯨꯅ ꯊꯝꯃꯤꯁꯦ꯫ ꯇꯦꯝꯄꯔꯦꯆꯔ ꯚꯦꯔꯤꯌꯦꯁꯟ ꯂꯩꯔꯗꯤ ꯔꯦꯖꯤꯁꯇꯦꯟꯁ ꯚꯦꯔꯤꯌꯦꯁꯟ, ꯍꯥꯏꯗꯤ ꯑꯍꯣꯡꯕ ꯂꯩꯔꯅꯤ꯫ ꯑꯗꯩꯗꯤ ꯑꯣꯝꯁ ꯂꯣ ꯐꯦꯜ꯫ ꯚꯥꯞ ꯇꯥꯏꯀꯣ ꯇꯣꯝꯕꯤ? ꯅꯨꯡꯁꯤꯇꯣꯝꯕꯤ ꯈꯪꯉꯦ ꯍꯥꯏꯕꯒꯤ ꯃꯉꯛꯇꯨ ꯅꯣꯝꯃꯤ꯫ ꯅꯣꯡꯊꯥꯡ ꯃꯈꯥ ꯇꯥꯔꯛꯏ꯫ ꯑꯗꯨꯅꯅꯦ, ꯑꯣꯝꯁ ꯂꯣꯒꯤ ꯁ꯭ꯇꯦꯠꯃꯦꯟ ꯍꯥꯏꯕꯗ ꯑꯦꯠ ꯀꯣꯟꯁꯇꯦꯟ ꯇꯦꯝꯄꯔꯦꯆꯔ ꯍꯥꯏꯅ ꯍꯧꯕꯁꯨ ꯌꯥꯏ, ꯅꯠꯇ꯭ꯔꯒꯅ ꯅꯪꯅ ꯏꯔꯤꯕ ꯁ꯭ꯇꯦꯠꯃꯦꯟꯁꯤꯒꯤ ꯂꯣꯏꯔꯛꯄꯗ ꯀꯤꯄꯤꯡ ꯇꯦꯝꯄꯔꯦꯆꯔ ꯀꯣꯟꯁꯇꯦꯟ ꯍꯥꯏꯅ ꯍꯥꯞꯆꯤꯜꯂꯨ꯫ ꯑꯗꯨ ꯑꯣꯏꯔꯗꯤ ꯄꯛꯀꯥ ꯇꯥꯔꯦ꯫ ꯅꯪꯅ ꯍꯥꯏꯔꯤꯁꯤꯗꯤ ꯀꯩꯅꯣꯝ ꯑꯋꯥꯠꯄ ꯑꯃ ꯂꯩꯇ꯭ꯔꯣ? ꯒꯥꯔꯤ ꯊꯧꯔꯁꯨꯅꯦ, ꯕ꯭ꯔꯦꯛ ꯌꯥꯎꯗꯕ ꯍꯋꯥ ꯒꯥꯔꯤ ꯊꯧꯕꯒꯨꯝꯕꯅꯤ ꯅꯪꯒꯤꯁꯤꯗꯤ꯫ ꯏꯁ, ꯑꯗꯨꯗꯤ ꯇꯦꯝꯄꯔꯦꯆꯔꯁꯤꯗꯤ ꯑꯣꯝꯁ ꯂꯣꯒꯤ ꯕ꯭ꯔꯦꯛ ꯇꯥꯔꯦꯅꯦ꯫ ꯁꯨꯛꯀꯥꯎ ꯍꯦꯛ ꯀꯥꯎꯔꯔꯣꯏ ꯇꯥꯆꯧ ꯃꯁꯤꯃꯗꯤ꯫ ꯃꯥꯅꯦ꯫ ꯅꯨꯡꯁꯤꯇꯣꯝꯕꯤ ꯃꯕꯨꯡꯅ ꯄꯥꯏꯔꯤꯕ ꯕꯣꯏꯗꯨ ꯂꯧꯏ, ꯑꯗꯨꯒ ꯃꯕꯨꯡ ꯅꯣꯡꯊꯥꯡꯅ ꯏꯔꯤꯕ ꯍꯦꯟ ꯔꯥꯏꯇꯤꯡꯗꯨꯒ ꯍꯥꯏꯔꯞ ꯃꯥꯟꯅꯕ ꯃꯑꯣꯡꯗ ꯁꯦꯝꯃꯒ, ꯃꯥꯅ ꯉꯁꯥꯏ ꯑꯣꯝꯁ ꯂꯣ ꯍꯥꯏꯈꯤꯕꯗꯨ ꯍꯦꯛ ꯍꯧꯔꯛꯄꯗ ꯑꯦꯠ ꯀꯣꯟꯁꯇꯦꯟ ꯇꯦꯝꯄꯔꯦꯆꯔ ꯍꯥꯏꯕ ꯋꯥꯍꯩ ꯃꯇꯦꯛꯁꯤ ꯍꯥꯞꯆꯤꯜꯂꯒ ꯏꯕ ꯍꯧꯏ꯫ ꯂꯣꯏꯔꯛꯄꯗ ꯕꯣꯏꯗꯨ ꯏꯟꯊꯣꯛꯂꯒ, "ꯇꯥꯆꯧ, ꯅꯪꯒꯤ ꯍꯦꯟ ꯔꯥꯏꯇꯤꯡꯁꯦ ꯃꯇꯧ ꯇꯝꯕꯅꯦ, ꯇꯥꯎ ꯌꯥꯗꯦ꯫ ꯍꯦꯟꯅ ꯑꯗꯨꯝ ꯊꯤꯖꯤꯟꯈ꯭ꯔꯦ꯫ ꯏꯁꯥꯒꯤ ꯐꯖꯕ ꯈꯨꯠꯏꯒ ꯂꯣꯏ ꯃꯥꯡꯈ꯭ꯔꯦꯗ꯫" "ꯐꯖꯩꯗ, ꯅꯪꯒꯤꯁꯤꯁꯨ ꯇꯦꯟꯊ꯭ꯔꯣꯛꯅ ꯆꯠꯄ ꯈꯔ ꯃꯥꯟꯕꯩ ꯋꯥꯅꯤ꯫ ꯍꯥꯠꯂꯦꯍꯦ ꯐꯖꯅ꯫ ꯇꯥꯆꯧ ꯀꯃꯥꯏ ꯏꯔꯤꯅꯣꯕ ꯁꯤꯕꯣ? ꯑꯩꯅ ꯏꯕꯗ ꯁꯨꯡꯐ ꯐꯖꯧ ꯌꯥꯗꯦꯕ꯫ ꯇꯥꯆꯧꯒꯤꯁꯦ ꯈꯨꯠꯅ ꯏꯕ ꯃꯥꯟꯗ꯭ꯔꯦ꯫ ꯃꯁꯤꯟꯗꯩ ꯀꯥꯞꯊꯣꯔꯛꯄ ꯃꯌꯦꯛꯄꯨ ꯃꯥꯜꯂꯤ ꯋꯥꯅꯦ꯫" ꯅꯨꯡꯁꯤꯇꯣꯝꯕꯤ ꯕꯣꯏꯗꯨ ꯃꯊꯪꯒꯤ ꯄꯦꯖ ꯍꯥꯏꯗꯣꯛꯂꯒ ꯀ꯭ꯋꯦꯁꯟ ꯑꯃ ꯏꯅꯕ ꯍꯣꯠꯅꯔꯤ꯫ "ꯇꯣꯏꯅ ꯇꯣꯏꯅ ꯏꯌꯨ, ꯑꯗꯨꯝ ꯐꯖꯔꯛꯀꯅꯤ꯫" ꯅꯣꯡꯊꯥꯡ ꯃꯃꯥꯏ ꯂꯩꯊꯣꯔꯛꯂꯒ ꯌꯥꯔꯛꯇ ꯉꯪꯂꯒ ꯍꯥꯏꯗꯣꯛꯈꯤ꯫ "ꯐꯗ ꯐꯖꯗ꯭ꯔꯒ ꯂꯞ ꯂꯦꯇꯔ ꯇꯣꯏꯅ ꯏꯌꯨ꯫" "ꯀꯩ ꯍꯥꯏꯕꯅꯣ ꯇꯥꯆꯧ? ꯇꯥꯍꯧꯗ꯭ꯔꯕꯣ? ꯁꯣꯔ ꯆꯤꯡꯈꯠꯂꯒ ꯍꯥꯏꯈꯤꯕ ꯑꯔꯣꯏꯕ ꯋꯥꯗꯣ ꯇꯥꯍꯧꯗ꯭ꯔꯦꯕ?" "ꯇꯥꯍꯧꯗ꯭ꯔꯤꯗꯣ ꯕꯦꯁ ꯇꯥꯔꯦ꯫" ꯅꯨꯡꯁꯤꯇꯣꯝꯕꯤ ꯏꯒꯦ ꯈꯜꯂꯝꯕ ꯀꯣꯏꯁꯟꯗꯣ ꯅꯤꯡꯁꯤꯡꯕ ꯑꯣꯏꯅ ꯄꯦꯟꯗꯣ ꯕꯣꯏ ꯃꯊꯛꯇ ꯊꯝꯂꯒ ꯋꯥꯈꯜ ꯉꯥꯏꯍꯥꯛ ꯈꯜꯂꯤ꯫ ꯃꯊꯣꯡ ꯆꯥꯕ ꯋꯥꯗꯤ ꯃꯥꯟꯗ꯭ꯔꯦ꯫ ꯏꯕꯩ ꯋꯥꯕꯨ ꯄꯥꯕ ꯊꯣꯛꯑ ꯂꯣꯏꯔꯦ꯫ ꯃꯌꯦꯛ ꯆꯨꯝꯃ ꯌꯥꯔꯦꯗ꯫ ꯑꯗꯣ ꯇꯥꯆꯧ, ꯐꯤꯖꯤꯛꯁ ꯍꯥꯏꯕ ꯁꯕꯖꯦꯛꯁꯤꯗꯤ ꯑꯩꯗꯤ ꯀꯌꯥ ꯀꯩꯗꯧꯗꯦ꯫ ꯃꯃꯤꯡꯗ ꯇꯥꯕꯗ ꯇꯤꯂꯥꯏꯈꯨꯝꯕꯤ ꯆꯨꯏꯗ, ꯌꯥꯝ ꯍꯩꯅꯗꯦꯕ꯫ ꯁꯕꯖꯦꯛꯁꯤꯗ ꯊꯤꯑꯣꯔꯤ ꯂꯨ ꯄꯨꯊꯣꯛꯇꯅ ꯅꯣꯕꯦꯜ ꯄ꯭ꯔꯥꯏꯖ ꯐꯪꯂꯤꯕ ꯁꯥꯏꯟꯇꯤꯁ ꯍꯥꯏꯒꯗ꯭ꯔꯥ, ꯃꯣꯏꯁꯦ ꯃꯀꯣꯛ ꯕꯦꯔꯥ ꯑꯃ ꯂꯩꯔꯝꯗꯧ ꯃꯥꯜꯂꯤꯕꯣ꯫ ꯇꯣꯝꯕꯤ, ꯅꯪꯁꯤꯗꯤꯕ꯫ ꯃꯣꯏꯁꯤꯅꯤꯅꯦ ꯑꯐꯥꯎꯕ ꯑꯐꯥꯎꯕꯤ ꯍꯥꯏꯗꯣ꯫ ꯃꯣꯏꯒꯤ ꯕꯤꯔꯦꯟꯁꯦ ꯑꯇꯥꯡꯕꯅꯤ꯫ ꯃꯀꯣꯛ ꯕꯦꯔꯥ ꯂꯩꯌꯦ ꯍꯥꯏꯔꯤꯕ ꯃꯣꯏꯅ ꯄꯨꯊꯣꯛꯂꯝꯕ ꯂꯣ ꯊꯤꯑꯣꯔꯤ ꯃꯌꯥꯝꯁꯤꯅꯅꯤ ꯃꯤꯑꯣꯏꯕꯅ ꯆꯥꯎꯈꯠꯄꯒꯤ ꯂꯝꯖꯦꯜ ꯇꯥꯟꯅꯔꯤꯁꯦ꯫ ꯂꯣ ꯅꯠꯇ꯭ꯔꯒ ꯊꯤꯑꯣꯔꯤ ꯃꯃꯤꯡꯗ ꯄꯨꯊꯣꯛꯂꯝꯕ, ꯍꯧꯗꯣꯛꯂꯝꯕ ꯃꯤꯗꯨꯒꯤ ꯃꯃꯤꯡ ꯂꯧꯔꯒ ꯊꯣꯜꯂꯤꯁꯦ꯫ ꯃꯈꯣꯏꯕꯨ ꯔꯦꯁꯄꯦꯛ, ꯑꯣꯅꯔ ꯄꯤꯔꯤꯕꯅꯤꯅꯦ꯫ ꯃꯀꯣꯛ ꯕꯦꯔꯥ ꯂꯩꯕ ꯅꯠꯇꯦꯀꯣ꯫ ꯑꯗꯨ ꯑꯣꯏꯁꯨ ꯌꯥꯝ ꯍꯩꯅꯗꯦꯕ꯫ ꯀꯣꯛ ꯆꯥꯛꯄꯤ ꯁꯕꯖꯦꯛꯅꯤ ꯃꯁꯦ꯫ Newton's law, Joule's law, Joule's law of heating effect ꯀꯥꯏꯅ ꯍꯥꯏꯕꯗꯗꯤ ꯌꯥꯝ ꯆꯥꯅꯩ꯫ ꯇꯥꯆꯧ, ꯅꯪꯅ ꯄꯨꯊꯣꯛꯑꯗꯤ ꯀꯩ ꯍꯥꯏꯅꯤ? ꯅꯣꯡꯊꯥꯡ ꯏꯐꯦꯛ ꯅꯠꯇ꯭ꯔꯒ ꯂꯥꯏꯠꯅꯤꯡ ꯏꯐꯦꯛ ꯑꯣꯐ ꯅꯣꯡꯊꯥꯡ ꯀꯥꯏꯅ ꯄꯣꯁ ꯇꯥꯅꯤꯕꯣ꯫ ꯐꯅ ꯑꯗꯨꯝ ꯐꯖꯩꯅꯦ ꯇꯣꯝꯕꯤ꯫ ꯉꯥꯏꯍꯥꯛꯀꯤ ꯃꯇꯨꯡ ꯆꯥꯛꯁꯪꯗꯒꯤ ꯁꯤꯂꯥꯅ ꯆꯥꯛ ꯂꯣꯏꯔꯦ ꯍꯥꯏꯗꯨꯅ ꯀꯧꯔꯛꯂꯦ꯫ ꯃꯆꯤꯟ ꯃꯅꯥꯎ ꯑꯅꯤꯁꯨ ꯆꯥꯛ ꯆꯥꯔꯨꯔꯁꯤ ꯍꯥꯏꯗꯨꯅ ꯂꯥꯏꯔꯤꯛꯇꯨ ꯈꯨꯝꯖꯤꯜꯂꯝꯂꯒ ꯆꯥꯛꯁꯪꯗ ꯆꯪꯉꯛꯇꯨꯅ ꯄꯨꯟꯅ ꯆꯥꯛ ꯆꯥꯃꯤꯟꯅꯔꯦ꯫ ꯁꯣꯝꯗꯁꯨ ꯄ꯭ꯔꯦꯃꯤꯂꯥ ꯍꯥꯟꯅꯗꯒꯤ ꯄꯨꯝꯍꯣꯡ ꯍꯣꯡꯂꯦ ꯍꯥꯏꯕꯃꯛ ꯌꯥꯏ꯫ ꯍꯤꯔꯝ ꯈꯨꯗꯤꯡꯃꯛꯇ ꯌꯨꯝꯒꯤ ꯃꯧ ꯑꯃ ꯑꯣꯏꯕꯒꯤ ꯃꯇꯤꯛ ꯆꯥꯕꯤ ꯊꯧꯗꯥꯡ ꯂꯧꯈ꯭ꯔꯦ꯫ ꯍꯥꯟꯅꯗꯧꯅ ꯄꯥꯟꯊꯣꯏꯒ ꯌꯨꯝꯒꯤ ꯆꯥꯛꯊꯣꯡ ꯐꯧꯁꯨꯗ ꯂꯧ ꯇꯥꯅꯕ ꯇꯧꯈꯤꯗ꯭ꯔꯦ꯫ ꯑꯦꯛꯖꯥꯝ ꯃꯌꯥꯅꯤ ꯍꯥꯏꯗꯨꯅ ꯄꯥꯟꯊꯣꯏꯗꯤ ꯌꯨꯝꯒꯤ ꯊꯕꯛꯄꯨ ꯑꯃꯠꯇ ꯌꯥꯎꯍꯟꯈꯤꯗ꯭ꯔꯦ꯫ ꯄꯥꯔꯤꯒ ꯅꯤꯡꯉꯥꯏ ꯁꯪꯗꯥꯅꯕꯁꯨ ꯇꯧꯗ꯭ꯔꯦ꯫ ꯋꯥꯈꯜ ꯃꯄꯨꯡ ꯐꯥꯅ ꯌꯨꯝꯒꯤ ꯌꯨꯝꯕꯨꯔꯦꯝꯕꯤ ꯑꯃꯒꯤ ꯁꯛꯂꯣꯟ ꯂꯧꯔꯛꯂꯦ꯫ ꯃꯁꯤ ꯄꯨꯝꯅꯃꯛꯁꯤ ꯎꯕꯗ ꯃꯅꯦꯝ ꯄꯇꯤ ꯍꯔꯥꯎꯕꯒꯤ ꯉꯝꯈꯩ ꯂꯩꯇ꯭ꯔꯦ꯫ ꯑꯍꯜ ꯑꯣꯏꯔꯛꯄꯒꯤ ꯃꯁꯥ ꯁꯣꯟꯕꯗꯤ ꯁꯣꯜꯂꯕꯁꯨ ꯋꯥꯈꯜ ꯃꯥꯅꯕꯨ ꯅꯨꯡꯉꯥꯏꯔꯗꯤ ꯃꯥꯏꯊꯣꯡ ꯃꯀꯥ ꯂꯥꯝꯃꯤ ꯍꯥꯏꯗꯨꯅꯤ꯫ ꯅꯨꯃꯤꯗꯥꯡꯗꯨ ꯃꯅꯦꯝꯒ ꯆꯥꯛꯁꯪꯗ ꯆꯥꯛ ꯊꯣꯡꯅ ꯊꯣꯡꯅ ꯋꯥꯔꯤ ꯁꯥꯟꯅꯩ꯫ ꯕꯦꯝꯃ, ꯅꯣꯏꯕꯨ ꯆꯠꯂꯣꯅꯦ, ꯊꯦꯡꯈ꯭ꯔꯅꯤ, ꯑꯩ ꯂꯣꯏꯁꯤꯟꯕꯤꯔꯒꯦ꯫ ꯏꯃꯥ, ꯂꯣꯏꯗꯧꯔꯦ, ꯀꯨꯏꯔꯣꯏ ꯂꯣꯏꯁꯤꯟꯕꯤꯔꯝꯃꯒꯦ꯫ ꯇꯥꯃꯣꯁꯨ ꯍꯜꯂꯛꯇ꯭ꯔꯤ, ꯉꯥꯏꯕ ꯑꯣꯏꯅ ꯆꯥꯛꯁꯤꯗꯤ ꯑꯗꯨꯝ ꯂꯣꯏꯔꯝꯃꯒꯦ꯫ ꯍꯣꯔꯦꯟ ꯊꯣꯏꯒ ꯊꯤꯔꯒ ꯄꯨꯟꯅ ꯑꯗꯨꯝ ꯆꯥꯔꯣ꯫ ꯍꯧꯖꯤꯛꯄꯨꯗꯤ ꯈꯔ ꯉꯟꯃꯜꯂꯤꯕ꯫ ꯐꯔꯦ, ꯐꯔꯦ, ꯑꯗꯨꯗꯤ ꯂꯣꯏꯔꯒ ꯍꯦꯛ ꯊꯅꯝꯃꯣ꯫ ꯅꯠꯇꯦ, ꯅꯣꯏꯅ ꯆꯠꯇꯧꯔꯤꯁꯤꯕꯨ ꯀꯗꯥꯏꯗꯅꯤ ꯍꯥꯏꯕꯅꯣ? ꯌꯥꯏꯁ꯭ꯀꯨꯜꯗ ꯑꯣꯏꯔ ꯃꯥꯜꯂꯦ, ꯏꯃꯥ꯫ ꯑꯩꯁꯨ ꯐꯖꯅ ꯈꯪꯗ꯭ꯔꯤ꯫ ꯇꯥꯃꯣꯒꯤ ꯑꯣꯐꯤꯁꯇ ꯊꯕꯛ ꯇꯧꯃꯤꯟꯅꯕ ꯁ꯭ꯇꯥꯐ ꯑꯃꯒꯤ ꯃꯆꯥꯒꯤ ꯁꯣꯁꯇꯤ ꯂꯩ, ꯄꯨꯟꯅ ꯆꯠꯁꯦꯅ ꯍꯥꯏꯔꯝꯕꯈꯛꯅꯤ꯫" "ꯆꯠꯂꯨꯔꯣ, ꯆꯠꯂꯨꯔꯣ꯫ ꯅꯨꯃꯤꯗꯥꯡꯅꯤ, ꯑꯃꯝ ꯑꯊꯦꯡꯗ ꯀꯨꯏꯅ ꯂꯩꯔꯛꯀꯅꯨꯀꯣ꯫" "ꯍꯣꯏ ꯏꯃꯥ, ꯑꯩꯗꯤ ꯆꯠꯆꯔꯣꯏꯅ ꯍꯥꯏꯕꯅꯤ꯫" ꯑꯗꯨꯗ ꯋꯥ ꯃꯈꯥ ꯇꯥꯗ꯭ꯔꯤꯉꯩ ꯄꯇꯤꯅ, "ꯅꯨꯄꯥ ꯃꯊꯟꯇ ꯅꯨꯡꯗꯥꯡ ꯆꯠꯄꯗꯣ ꯅꯨꯡꯉꯥꯏꯇ ꯇꯧꯔꯤ ꯑꯣꯏꯔꯤꯅꯤ꯫ ꯏꯃꯧꯁꯨ ꯌꯥꯎꯅ ꯆꯠꯄꯅ ꯐꯔꯕꯅꯤ꯫ ꯆꯠꯃꯤꯟꯅꯔꯣ, ꯆꯠꯃꯤꯟꯅꯔꯣ꯫" ꯉꯥꯏꯍꯥꯛꯀꯤ ꯃꯇꯨꯡ ꯄꯥꯔꯤ ꯂꯥꯛꯇꯨꯅ ꯄ꯭ꯔꯦꯃꯤꯂꯥꯁꯨ ꯆꯠꯅꯕ ꯃꯐꯤ ꯃꯔꯣꯜ ꯁꯦꯠꯄ ꯂꯣꯏꯔꯗꯨꯅ ꯊꯣꯔꯛꯂꯦ꯫ ꯃꯥꯡꯒꯣꯜꯗ ꯂꯦꯞꯇꯨꯅ ꯏꯃꯨꯡꯗ ꯃꯃꯥꯏ ꯑꯣꯟꯁꯤꯜꯂꯒ ꯄꯥꯔꯤꯅ ꯂꯥꯎꯔꯛꯏ, "ꯊꯣꯏ! ꯊꯣꯏ, ꯇꯥꯕ꯭ꯔꯣ? ꯑꯝꯇ ꯊꯣꯔꯛꯎꯅꯦ ꯅꯪꯕꯣ!" ꯄ꯭ꯔꯦꯃꯤꯂꯥ ꯂꯦꯞꯂꯝꯕꯗꯒꯤ ꯄꯥꯔꯤꯒꯤ ꯃꯅꯥꯛ ꯆꯪꯁꯤꯜꯂꯛꯇꯨꯅ ꯐꯨꯔꯤꯠ ꯀꯣꯠꯇꯨ ꯁꯔꯠ ꯃꯊꯛꯇꯨꯗ ꯂꯤꯠꯁꯤꯟꯕꯤꯔꯛꯏ, ꯑꯗꯨꯒ ꯉꯛꯁꯝꯒꯤ ꯀꯣꯂꯔꯗꯨ ꯃꯈꯨꯠꯅ ꯁꯦꯝꯖꯤꯟꯕꯤꯔꯛꯏ꯫ ꯄꯥꯟꯊꯣꯏ ꯊꯣꯡꯖꯤꯟꯗꯒꯤ, "ꯍꯥꯏ ꯍꯥꯏ, ꯋꯥ ꯍꯥꯏꯅꯤ ꯍꯥꯏꯁꯦ ꯐꯨꯔꯤꯠ ꯀꯨꯟꯗꯥꯝ ꯄꯥꯟꯕ ꯌꯦꯡꯉꯨ ꯂꯥꯎ ꯍꯥꯏꯔꯤꯔꯣ? ꯃꯁꯤ ꯃꯆꯤꯟꯁꯦ ꯑꯃꯨꯛ ꯍꯧꯔꯛꯑꯦ꯫ ꯍꯩ, ꯒꯦꯠꯁꯦ ꯂꯣꯟꯁꯤꯟꯍꯧꯔꯣ ꯂꯥꯎ꯫ ꯏꯃꯥ ꯅꯣꯏ ꯑꯅꯤꯗꯅꯤ ꯂꯩꯍꯧꯗꯣꯏꯁꯦ꯫" ꯄꯥꯔꯤ ꯋꯥ ꯉꯥꯡꯅ ꯉꯥꯡꯅ ꯃꯈꯣꯡ ꯊꯥꯡꯕ ꯍꯧꯈ꯭ꯔꯦ꯫ ꯄ꯭ꯔꯦꯃꯤꯂꯥꯁꯨ ꯄꯥꯟꯊꯣꯏꯗ ꯑꯣꯟꯁꯤꯜꯂꯒ, "ꯊꯣꯏ, ꯅꯪꯅ ꯍꯦꯛ ꯉꯥꯡꯕꯁꯤꯗꯤ꯫ ꯂꯥꯛꯑꯣ, ꯑꯩꯈꯣꯏ ꯆꯠꯂꯨꯈꯤꯒꯦ꯫ ꯏꯃꯥꯒ ꯐꯖꯅ ꯂꯩꯔꯝꯃꯨꯀꯣ꯫ ꯒꯦꯠꯁꯦ ꯂꯣꯟꯁꯤꯜꯂꯨ꯫ ꯍꯣꯔꯦꯟ ꯑꯩꯈꯣꯏ ꯍꯜꯂꯛꯑꯒ ꯍꯥꯡꯉꯨ꯫ ꯇꯨꯝꯗꯤ ꯇꯨꯝꯃꯝꯈꯤꯅꯨꯀꯣ, ꯂꯥꯏꯔꯤꯛ ꯄꯥꯔꯝꯃꯨ꯫" ꯄꯥꯟꯊꯣꯏ ꯃꯅꯝꯃꯅ ꯉꯥꯡꯂꯤꯗꯣ ꯃꯃꯤꯠꯀ ꯀꯨꯞꯇꯈꯩ ꯌꯦꯡꯉꯤ꯫ ꯋꯥ ꯍꯥꯏꯕ ꯂꯣꯏꯔꯛꯄꯗ, "ꯏꯅꯝꯃ, ꯀꯩꯅꯣ ꯉꯁꯤꯗꯤ ꯑꯁꯨꯛ ꯌꯥꯝ ꯐꯖꯩꯁꯤꯕꯣ? ꯅꯍꯥꯟꯈꯩꯗꯤ ꯏꯁꯧ ꯃꯔꯛꯇ ꯁꯨꯡꯌꯦꯡꯕꯨ ꯌꯦꯡꯉꯨꯗꯦ꯫ ꯁꯨꯃꯥꯏꯅ ꯐꯖꯩ ꯈꯪꯉꯝꯃꯗꯤ ꯆꯦꯞꯊ ꯆꯦꯞꯊ ꯌꯦꯡꯉꯝꯗꯧꯅꯤ꯫ ꯆꯥꯛꯈ꯭ꯔꯦꯗ꯫ ꯂꯥꯏꯔꯤꯛ ꯄꯥꯔꯨꯕꯩ ꯀꯣꯛꯁꯦ ꯒꯔꯝ ꯃꯁꯥꯂꯥ ꯑꯣꯏꯔꯝꯕꯅꯤ꯫ ꯏꯅꯝꯃꯩ ꯁꯛꯁꯦ ꯎꯔꯨꯕꯗꯒꯤ ꯊꯟꯗꯥ ꯊꯟꯗꯥ ꯀꯨꯜ ꯀꯨꯜ ꯑꯣꯏꯈ꯭ꯔꯦ꯫ ꯌꯥꯔꯦꯁꯦ, ꯂꯥꯛꯑꯣ, ꯑꯩꯈꯣꯏ ꯆꯠꯂꯦꯀꯣ꯫ ꯆꯥꯛ ꯆꯥꯔꯨꯈꯤꯒꯦ, ꯂꯣꯏꯔꯒ ꯂꯣꯟꯁꯤꯜꯂꯒꯦ꯫ ꯍꯥꯏꯐꯦꯠꯇꯪ ꯉꯥꯁꯤꯜꯂꯝꯃꯣ ꯏꯅꯝꯃ꯫" ꯆꯥꯛ ꯆꯥꯕ ꯂꯣꯏꯔꯗꯨꯅ ꯄꯇꯤ ꯐꯃꯨꯡꯗ ꯆꯪꯗꯨꯅ ꯄꯣꯊꯥꯈ꯭ꯔꯦ꯫ ꯄꯥꯟꯊꯣꯏ ꯂꯥꯏꯔꯤꯛ ꯉꯥꯏꯍꯥꯛ ꯌꯦꯡꯂꯝꯂꯒ ꯅꯨꯡꯗꯥꯡꯒꯤ ꯄꯨꯡ 10 ꯇꯥꯔꯛꯄ ꯑꯗꯨꯋꯥꯏꯗ ꯄꯣꯊꯥꯔꯒꯦ ꯍꯥꯏꯗꯨꯅ ꯐꯃꯨꯡꯗ ꯆꯪꯂꯛꯄꯅꯤ꯫ ꯉꯁꯥꯏ ꯃꯕꯨꯡꯅ ꯒꯦꯠ ꯂꯣꯟꯁꯤꯜꯂꯨ ꯍꯥꯏꯔꯝꯕꯗꯣ ꯈꯪꯅꯤꯡ ꯅꯤꯡꯁꯤꯡꯂꯛꯏ꯫ ꯐꯃꯨꯡꯗꯒꯤ ꯑꯃꯨꯛ ꯀꯨꯝꯊꯔꯒ ꯍꯣꯕꯦ ꯍꯣꯕꯦ ꯆꯦꯟꯆꯠ ꯇꯧꯗꯨꯅ ꯏꯃꯨꯡꯗꯒꯤ ꯊꯣꯛꯈꯤ꯫ ꯄꯟꯊꯨꯡꯐꯝ ꯂꯩꯇꯅ ꯆꯠꯂꯤꯕ ꯃꯇꯝ ꯃꯥꯒꯤ ꯈꯣꯡꯆꯠꯅꯤ꯫ ꯂꯦꯞꯄ ꯂꯩꯇꯦ ꯃꯇꯝ ꯃꯥꯒꯤ ꯏꯆꯦꯜꯗꯤ꯫ ꯂꯦꯞꯇꯅ ꯆꯦꯜꯂꯤꯕ ꯃꯇꯝꯒꯤ ꯏꯆꯦꯜꯅ ꯄꯨꯗꯨꯅ ꯆꯠꯂꯤ ꯄꯨꯟꯁꯤꯒꯤ ꯁꯛꯂꯣꯟ ꯀꯌꯥ꯫ ꯁꯛꯂꯣꯟ ꯃꯁꯤꯡ ꯌꯥꯝꯕ ꯄꯨꯟꯁꯤꯁꯤ ꯑꯣꯏꯔꯛꯈꯤꯅꯤ ꯑꯃꯨꯛꯁꯨ ꯂꯥꯏꯕꯛ ꯊꯤꯕ, ꯑꯃꯨꯛꯁꯨ ꯂꯥꯏꯕꯛ ꯐꯕ, ꯑꯋꯥꯕ, ꯅꯨꯡꯉꯥꯏꯕ, ꯀꯞꯄ, ꯅꯣꯛꯄ, ꯄꯨꯝꯅꯃꯛ ꯃꯥꯏꯊꯣꯡ ꯑꯃꯠꯇꯒꯤ ꯃꯃꯤꯅꯤ꯫ ꯍꯧꯔꯛꯐꯝꯗꯤ ꯄꯨꯟꯁꯤꯁꯤꯅ ꯇꯥꯏꯕꯪꯄꯥꯟꯁꯤꯗ ꯊꯋꯥꯏꯒ ꯍꯛꯆꯥꯡꯒ ꯂꯣꯏꯅꯗꯨꯅ ꯄꯨꯟꯁꯤ ꯀꯨꯝꯍꯩꯔꯣꯏ ꯑꯣꯏꯔꯨꯕꯒꯤꯅꯤ꯫ ꯇꯦꯟꯈ꯭ꯔꯕ ꯄꯨꯟꯁꯤꯒꯤ ꯈꯣꯡꯆꯠꯁꯤꯗ ꯉꯔꯥꯡꯒ ꯉꯁꯤꯒ ꯃꯥꯟꯅꯔꯝꯂꯕ ꯍꯌꯦꯡꯒꯤꯗꯃꯛ ꯑꯅꯧꯕ ꯑꯥꯁꯥ ꯑꯃꯃꯨꯛ ꯇꯧꯔꯨꯈꯤꯗ꯭ꯔꯥ? ꯁꯤꯟꯊꯥꯅ ꯍꯤꯅꯥꯎ ꯑꯣꯏꯕ, ꯊꯕꯛꯅ ꯆꯩꯉꯥꯛ ꯑꯣꯏꯔꯤꯕ ꯄꯨꯟꯁꯤꯒꯤ ꯂꯥꯟꯐꯝꯗ ꯂꯥꯏꯕꯛꯅ ꯀꯔꯝꯕ ꯃꯥꯏꯀꯩꯗ ꯄꯨꯟꯁꯤꯕꯨ ꯍꯤꯃꯥꯏ ꯆꯨꯝꯂꯤꯕ, ꯃꯤꯀꯨꯞ ꯈꯨꯗꯤꯡ, ꯈꯣꯡꯊꯥꯡ ꯈꯨꯗꯤꯡ ꯄꯦꯟꯊꯣꯛꯄꯗꯅ ꯁꯔꯨꯛ ꯑꯣꯏꯗꯨꯅ ꯂꯥꯛꯂꯕ, ꯊꯕꯛꯅ ꯄꯨꯟꯁꯤꯅꯤ ꯈꯜꯂꯤꯕ ꯅꯣꯡꯊꯥꯡꯒꯤ ꯂꯥꯏꯕꯛꯇ ꯅꯣꯡꯗꯝꯕꯅ ꯀꯔꯤ ꯇꯝꯂꯤꯕ ꯌꯦꯡꯕ ꯇꯥꯔꯦ꯫ ꯑꯃꯝꯕꯗ ꯍꯩꯅꯕ ꯖꯤꯕꯁꯤꯡꯅ ꯑꯍꯤꯡꯒꯤ ꯀꯨꯝꯍꯩꯗ ꯍꯔꯥꯎ ꯃꯊꯣꯏ ꯀꯥꯖꯔꯝꯕ ꯅꯣꯡꯃꯒꯤ ꯁꯤꯟꯊꯥ ꯂꯣꯏꯔꯛꯂꯦ꯫ ꯑꯉꯥꯟꯕ ꯀꯣꯔꯧꯒꯤ ꯃꯉꯥꯜꯗ ꯍꯩꯅꯕ ꯖꯤꯕꯁꯤꯡꯒꯤ ꯄꯨꯟꯁꯤ ꯀꯨꯝꯍꯩ ꯁꯥꯟꯅꯕ ꯃꯍꯧꯁꯥ ꯂꯥꯏꯔꯦꯝꯕꯤꯒꯤ ꯈꯣꯡꯕꯨꯔꯣꯏ ꯑꯣꯏꯔꯤꯕ ꯄꯣꯝꯕꯤ ꯆꯦꯛꯂꯥ ꯀꯌꯥꯒꯤ ꯈꯣꯟꯖꯦꯜꯅ ꯑꯌꯨꯛꯀꯤ ꯄꯥꯎꯖꯦꯜ ꯄꯤꯔꯛꯄ ꯃꯇꯝꯅꯤ꯫ ꯅꯣꯡꯉꯥꯜꯂꯛꯄꯒꯤ ꯄꯨꯡ 3 ꯇꯥꯔꯛꯄ ꯑꯗꯨꯋꯥꯏꯗ ꯅꯣꯡꯊꯥꯡ ꯏꯁꯤ ꯁꯤꯅ ꯇꯨꯝꯂꯨꯔꯕꯁꯨ ꯃꯤꯀꯞ ꯊꯣꯔꯛꯏ꯫ ꯃꯇꯝꯁꯤ ꯃꯥꯒꯤꯗꯤ ꯅꯣꯡꯃꯒꯤ ꯍꯩꯅꯕꯤꯅꯤ꯫ ꯅꯨꯃꯤꯗꯥꯡ ꯐꯅ ꯊꯦꯡꯅ ꯇꯨꯝꯃꯁꯨ ꯃꯇꯝꯁꯤ ꯌꯧꯔꯛꯄꯗ ꯍꯦꯛꯇ ꯃꯤꯀꯞ ꯊꯣꯔꯛꯏ꯫ ꯍꯧꯒꯠꯂꯒ ꯃꯆꯤꯟ ꯃꯌꯥ ꯁꯦꯡꯗ꯭ꯔꯤꯉꯩ ꯁꯨꯃꯥꯡꯗ ꯉꯥꯍꯧ ꯉꯥꯍꯧ ꯆꯠꯇꯨꯅ ꯑꯏꯪꯕ ꯅꯨꯡꯁꯤꯠ ꯌꯩꯍꯜꯂꯤ ꯃꯁꯥꯗꯣ꯫ ꯄꯨꯔꯅꯤꯃꯥ ꯃꯇꯨꯡ ꯑꯣꯏꯕꯅ ꯊꯥꯕꯜ ꯃꯉꯥꯜꯁꯨ ꯑꯍꯤꯡ ꯃꯃꯩ ꯑꯣꯏꯔꯛꯄꯗꯨꯗ ꯑꯣꯟꯊꯣꯛꯅ ꯏꯪꯅ ꯐꯖꯈ꯭ꯔꯦ꯫ ꯉꯥꯏꯍꯥꯛ ꯆꯠꯂꯕ ꯃꯇꯨꯡ ꯕ꯭ꯔꯁ ꯇꯧꯊꯣꯛꯂꯨꯔꯦ꯫ ꯃꯃꯥꯏ ꯃꯃꯤꯠ ꯇꯥꯊꯣꯛꯄ ꯂꯣꯏꯔꯒ ꯀꯥꯗ ꯆꯪꯗꯨꯅ ꯇ꯭ꯔꯦꯛ ꯄꯦꯟ ꯁꯦꯠꯆꯤꯜꯂꯨꯔꯦ꯫ ꯐꯤꯌꯥꯟꯗ ꯌꯥꯜꯂꯤꯕ ꯕ꯭ꯂꯨ ꯃꯆꯨꯒꯤ ꯇꯤ ꯁꯔꯠꯇꯨ ꯑꯃꯨꯛ ꯂꯤꯠꯁꯤꯜꯂꯦ꯫ ꯄꯨꯝꯂꯣꯏ ꯂꯣꯏꯔꯕ ꯃꯇꯨꯡ ꯁꯪꯒꯣꯏ ꯀꯥꯆꯤꯟꯗ ꯈꯥꯝꯂꯤꯕ ꯁꯥꯏꯀꯜꯗꯨ ꯏꯟꯊꯣꯔꯛꯇꯨꯅ ꯈꯕꯔ ꯍꯥꯞꯅꯕ ꯈꯥꯎꯗꯨ ꯃꯃꯥꯡꯒꯤ ꯀꯦꯔꯤꯌꯔꯗꯨꯗ ꯍꯥꯞꯆꯤꯜꯂꯦ꯫ ꯊꯥꯕꯜꯒꯤ ꯃꯉꯥꯜꯅ ꯐꯤꯉꯧ ꯁꯦꯠꯂꯝꯕ ꯅꯣꯡꯗꯣꯜ ꯊꯛꯀꯤ ꯑꯇꯤꯌꯥꯗꯣ ꯈꯪꯍꯧꯗꯅ ꯄꯨꯡꯃꯝ ꯃꯝꯁꯤꯟꯈ꯭ꯔꯦ꯫ ꯑꯊꯥꯞꯄꯗꯒꯤ ꯅꯣꯡ ꯈꯣꯡꯕꯒꯤ ꯃꯈꯣꯜꯁꯨ ꯃꯔꯛ ꯃꯔꯛꯇ ꯇꯥꯔꯤ꯫ ꯁꯥꯏꯀꯜꯒꯤ ꯃꯅꯤꯡ ꯃꯃꯥꯡ ꯆꯀꯥꯗꯣ ꯅꯨꯡꯁꯤꯠ ꯄꯦꯠꯄ꯭ꯔꯥ ꯃꯦꯠ ꯃꯦꯠꯇꯅ ꯌꯦꯡꯂꯝꯕꯅꯤ ꯅꯣꯡꯊꯥꯡꯗꯣ꯫ ꯏꯃꯨꯡ ꯆꯪꯗꯨꯅ ꯑꯃꯨꯛ ꯁꯥꯇꯤꯟ ꯂꯧꯊꯣꯛꯂꯨꯔꯦ꯫ ꯁꯥꯏꯀꯜꯗꯨ ꯇꯞꯂꯤ ꯇꯞꯂꯤ ꯊꯣꯡꯒꯥꯜ ꯋꯥꯡꯃ ꯂꯥꯟꯅ ꯊꯧꯗꯣꯔꯛꯂꯦ꯫ ꯅꯍꯥꯟ ꯃꯈꯩꯗꯤ ꯅꯥꯎꯆꯥꯒ ꯄꯨꯟꯅ ꯆꯠꯃꯤꯟꯅꯕꯅꯤ꯫ ꯉꯁꯤꯗꯤ ꯅꯥꯎꯆꯥ ꯑꯆꯤꯟꯕ ꯊꯕꯛ ꯑꯃ ꯂꯩꯕꯗꯒꯤ ꯂꯥꯛꯂꯔꯣꯏ ꯍꯥꯏꯗꯨꯅ ꯉꯔꯥꯡ ꯅꯨꯡꯗꯥꯡ ꯍꯥꯏꯗꯣꯔꯛꯄꯅꯤ꯫ ꯑꯗꯨꯅ ꯅꯣꯡꯊꯥꯡ ꯉꯁꯤꯗꯤ ꯈꯔ ꯉꯟꯅ ꯆꯠꯄꯗ ꯇꯥꯔꯤ, ꯃꯔꯝꯗꯤ ꯅꯥꯎꯆꯥꯒꯤ ꯈꯕꯔ ꯁꯔꯨꯛꯇꯨꯁꯨ ꯃꯥꯅ ꯊꯥꯗꯧꯔꯤꯕꯅꯤ꯫ ꯅꯣꯡꯉꯥꯜꯂꯝꯗꯥꯏ ꯄꯨꯡ 4ꯃꯨꯛ ꯇꯥꯔꯛꯄ ꯑꯗꯨꯋꯥꯏꯗꯣ ꯊꯣꯏꯅ ꯉꯥꯟꯕꯗꯤ ꯑꯣꯏꯗ꯭ꯔꯤ, ꯏꯃꯝ ꯃꯝꯂꯤ꯫ ꯁꯥꯏꯀꯜꯗꯨ ꯁꯨꯝ ꯊꯧꯔꯛꯄꯗ ꯈꯪꯍꯧꯗꯅ ꯑꯈꯥꯛ ꯑꯔꯥꯎꯒ ꯂꯣꯏꯅꯅ ꯅꯣꯡ ꯃꯃꯤꯠ ꯈꯥꯛꯂꯛꯏ꯫ ꯅꯣꯡꯊꯥꯡ ꯊꯧꯔꯝꯕ ꯁꯥꯏꯀꯜꯗꯣ ꯕ꯭ꯔꯦꯛ ꯈꯪꯐꯥ ꯐꯥꯏ, ꯈꯪꯈꯥꯝ ꯈꯥꯝꯃꯤ꯫ ꯃꯆꯤꯟꯗ ꯈꯪꯍꯥꯏ ꯍꯥꯏꯗꯣꯛꯈꯤ, "ꯍꯣꯏ ꯃꯥ, ꯀꯅꯥꯅꯣ?" ꯎꯔꯤꯕ ꯁꯛꯇꯝꯗꯨꯗ ꯃꯁꯥ ꯄꯨꯝꯕ ꯇꯨ ꯆꯨꯡꯈꯤ꯫ ꯂꯋꯥꯏ ꯂꯨꯇꯣꯟ ꯁꯥꯠꯈ꯭ꯔꯦ ꯅꯣꯡꯊꯥꯡꯗꯣ꯫